ꯃꯃꯥꯡꯉꯩꯒꯤ ꯃꯇꯝ ꯑꯃꯗ ꯂꯩꯀꯣꯜ ꯍꯥꯏꯅ ꯈꯪꯅꯕ ꯌꯥꯝꯅ ꯐꯖꯔꯕ ꯈꯨꯡꯒꯪ ꯑꯃ ꯂꯩꯔꯝꯃꯤ꯫ ꯃꯐꯝ ꯑꯗꯨꯗ ꯊꯕꯛꯇ ꯆꯤꯜꯍꯥꯎ ꯊꯤꯗꯕ ꯃꯕꯨꯛ ꯐꯕ ꯄꯥꯈꯪ ꯑꯃꯁꯨ ꯂꯩꯔꯝꯃꯤ꯫ ꯃꯃꯤꯡꯅ ꯄꯥꯝꯍꯩꯕ ꯍꯥꯏꯅ ꯀꯧꯔꯝꯃꯤ꯫ ꯃꯍꯥꯛ ꯃꯃꯥ ꯃꯦꯝꯃꯅ ꯁꯤꯡꯖꯨ ꯌꯣꯟꯗꯨꯅ ꯄꯣꯠꯐꯝ ꯐꯝꯃꯤ, ꯑꯗꯨꯒ ꯃꯄꯥꯕꯨꯡ ꯖꯤꯕꯣꯟꯅ ꯌꯣꯠ ꯁꯨꯗꯨꯅ ꯁꯦꯜ ꯇꯥꯜꯂꯝꯃꯤ꯫ ꯑꯗꯨꯒ ꯃꯆꯟꯅꯨꯄꯤ ꯑꯃꯁꯨ ꯂꯩꯔꯝꯃꯤ, ꯃꯃꯤꯡꯅ ꯊꯣꯏ ꯍꯥꯏꯅ ꯀꯧꯔꯝꯃꯤ꯫ ꯃꯍꯥꯛꯇꯤ ꯖꯒꯣꯏ ꯂꯤꯂꯥꯒꯨꯝꯕꯗ ꯌꯥꯝꯅ ꯉꯥꯎꯖꯔꯝꯃꯤ꯫ ꯑꯗꯨꯅ ꯖꯒꯣꯏ ꯁꯥꯕ ꯍꯩꯅꯅꯕ ꯍꯥꯏꯗꯨꯅ ꯖꯒꯣꯏꯒꯤ ꯑꯣꯖꯥ ꯑꯃꯗ ꯖꯒꯣꯏ ꯇꯝꯕ ꯆꯠꯂꯝꯃꯤ꯫ ꯄꯥꯝꯍꯩꯕꯒꯤ ꯁꯤꯟꯐꯝꯗꯤ ꯃꯤꯌꯥꯝꯅ ꯇꯧꯕ ꯉꯝꯂꯣꯏꯗꯕ ꯊꯕꯛ ꯑꯗꯨ ꯃꯍꯥꯛꯀꯤ ꯃꯅꯥꯛꯇ ꯂꯥꯛꯇꯨꯅ ꯁꯦꯜꯒ ꯃꯟꯇꯤꯛꯅꯔꯕ ꯃꯇꯨꯡꯗ ꯃꯍꯥꯛꯅ ꯉꯝꯅꯅꯕ ꯃꯇꯦꯡ ꯄꯥꯡꯕꯅꯤ꯫ ꯅꯣꯡꯃꯒꯤ ꯅꯨꯃꯤꯠ ꯑꯃꯗꯅꯤ ꯄꯥꯝꯍꯩꯕꯒ ꯊꯕꯛ ꯑꯗꯨꯝ ꯆꯠꯃꯤꯟꯅꯕ ꯄꯨꯟꯕ ꯃꯇꯥꯎ ꯋꯥꯡꯂꯦꯟ ꯑꯗꯨ ꯂꯣꯛ ꯂꯥꯏꯍꯧ ꯇꯧꯗꯨꯅ ꯅꯥꯔꯦ ꯍꯥꯏꯅ ꯄꯥꯎ ꯇꯥꯕꯗꯒꯤ ꯃꯇꯥꯎꯒꯤ ꯃꯌꯨꯝꯗ ꯂꯥꯛꯂꯝꯃꯤ꯫ ꯄꯥꯝꯍꯩꯕꯅ ꯁꯨꯃꯥꯡꯗꯒꯤ ꯈꯣꯟꯖꯦꯜ ꯍꯧꯅ "ꯍꯣ ꯏꯇꯥꯎꯕꯨ ꯂꯩꯇꯕ꯭ꯔꯣ?" ꯇꯟꯖꯥ ꯑꯗꯨꯗ ꯌꯦꯅꯈꯥꯔꯣꯝꯗꯒꯤ ꯋꯥꯡꯂꯦꯟ ꯑꯗꯨꯅ ꯁꯣꯜꯂꯤ ꯁꯣꯜꯂꯤ "ꯏꯇꯥꯎ, ꯀꯩ ꯍꯥꯏꯒꯦ? ꯑꯩ ꯁꯤꯗ ꯂꯩꯌꯦ." ꯄꯥꯝꯍꯩꯕꯅ ꯉꯛꯅ "ꯍꯩꯃꯥ, ꯅꯪꯗꯤ ꯍꯧꯒꯠꯄꯗ ꯉꯥꯏꯔꯤꯕꯣ? ꯅꯨꯃꯤꯠꯅ ꯋꯥꯇꯣꯟ ꯌꯧꯔꯀꯥꯟꯁꯤꯗ." "ꯏꯇꯥꯎ, ꯑꯩꯁꯤꯕꯨ ꯌꯥꯍꯧ ꯌꯥꯝꯅ ꯊꯦꯡꯕ ꯃꯤ ꯃꯥꯜꯂꯨꯔꯕꯣ? ꯅꯠꯇꯦ, ꯇꯨꯝ ꯍꯧꯒꯠꯂꯛꯑꯒ ꯆꯤꯟꯌꯥ ꯁꯦꯡꯗꯅ ꯌꯥꯝ ꯃꯣꯠꯅ ꯂꯩꯕ ꯃꯥꯜꯂꯨꯔꯕ꯭ꯔꯥꯕ?" ꯄꯥꯝꯍꯩꯕꯅ ꯐꯥꯒꯤ ꯇꯧꯔꯒꯤ ꯃꯇꯥꯒꯨꯝ "ꯌꯥꯝ ꯃꯣꯠꯂꯝꯃꯤ꯫ ꯀꯩꯅꯣ, ꯅꯥꯈꯤꯕꯗꯤ ꯉꯔꯥꯡꯇ ꯃꯉꯥꯏꯔꯤ. ꯅꯁꯥꯗꯨꯁꯨ ꯃꯅꯝ ꯏꯆꯦꯟ ꯆꯦꯟꯕꯒꯨꯝꯅ ꯇꯧꯏ." "ꯅꯠꯇꯦ, ꯅꯪꯕꯨ ꯅꯁꯥ ꯉꯝꯗ꯭ꯔꯤꯉꯩ ꯃꯃꯥꯡꯗꯒꯤ ꯏꯔꯨꯖꯔꯛꯇꯕ ꯀꯌꯥꯝ ꯀꯨꯏꯔꯒꯦ ꯋꯥꯅꯤ? ꯑꯁ ꯌꯥꯗ꯭ꯔꯦ. ꯅꯪꯅ ꯉꯝꯗ꯭ꯔꯕꯁꯨ ꯑꯩꯕꯨ ꯀꯧꯔꯛꯎ ꯌꯥꯗ꯭ꯔꯣ? ꯅꯠꯇ꯭ꯔꯒꯅ ꯅꯪꯒꯤ ꯌꯥꯄꯣꯕꯤ ꯊꯣꯏꯕꯤꯗꯣ ꯀꯧꯕꯤꯔꯛꯎꯔꯣ?" ꯋꯥꯡꯂꯦꯟꯅ ꯃꯃꯤꯠ ꯑꯗꯨ ꯈꯥꯅ ꯌꯦꯡꯂꯒ "ꯅꯪ ꯂꯥꯛꯑꯒ ꯑꯩꯒꯤ ꯑꯅꯥꯕꯁꯤ ꯈꯔ ꯐꯒꯗ꯭ꯔꯥ ꯍꯥꯏꯔꯒ ꯅꯪ ꯂꯥꯛꯄꯁꯤꯅ ꯑꯩꯒꯤ ꯑꯅꯥꯕꯁꯦ ꯑꯃꯨꯛꯀ ꯍꯦꯟꯅ ꯅꯥꯍꯟꯒꯗꯧꯔꯤ. ꯅꯁꯛꯇꯣ ꯌꯥꯝ ꯌꯦꯡꯅꯤꯡꯗꯦ. ꯏꯈꯠꯂꯦ ꯈꯜꯂꯗ ꯆꯠꯈ꯭ꯔꯣ ꯆꯠꯂꯣ. ꯑꯩ ꯉꯥꯛꯇ ꯏꯪꯅ ꯆꯤꯛꯅ ꯂꯩꯍꯧꯒꯦ." ꯄꯥꯝꯍꯩꯕꯅ ꯃꯃꯤꯠ ꯑꯗꯨ ꯂꯪꯊꯣꯛꯂꯒ "ꯑꯌꯥ, ꯑꯋꯣꯏꯈꯤꯒ ꯇꯥꯜꯂꯤꯅꯦ." ꯇꯟꯖꯥ ꯑꯗꯨꯗ ꯋꯥꯡꯂꯦꯟꯒꯤ ꯃꯃꯥ ꯌꯥꯏꯝꯕꯤꯅ ꯏꯃꯨꯡꯗꯒꯤ "ꯕꯨꯡꯉꯣ, ꯅꯪꯕꯨ ꯆꯥꯛ ꯈꯔ ꯆꯥꯊꯣꯛꯎ ꯂꯥꯛꯎꯅꯦ, ꯅꯁꯥꯗꯣ ꯌꯥꯔꯔꯣꯏꯅꯦ. ꯉꯔꯥꯡ ꯅꯨꯃꯤꯗꯥꯡꯗꯒꯤ ꯆꯥꯛ ꯃꯔꯨ ꯑꯃ ꯐꯥꯎꯕ ꯆꯥꯔꯛꯇ꯭ꯔꯤ ꯋꯥꯅꯤ ꯅꯪꯕꯣ. ꯋꯥꯕꯅ ꯌꯥꯔꯔꯣꯏ." ꯋꯥꯡꯂꯦꯟꯅ ꯁꯨꯒꯠꯇꯨꯅ "ꯑꯁ, ꯆꯥꯛꯁꯤ ꯆꯥꯅꯤꯡꯗꯦ ꯍꯥꯞꯄꯨꯔꯅꯣ ꯍꯥꯏꯕꯕꯨ ꯑꯃꯨꯛ ꯍꯥꯞꯆꯤꯜꯂ ꯃꯥꯜꯂꯦ. ꯑꯃꯨꯛ ꯀꯧꯔꯛꯑꯦ ꯇꯧꯔꯤꯁꯦ." ꯄꯥꯝꯍꯩꯕꯅ ꯋꯥꯡꯂꯦꯟꯕꯨ ꯁꯝꯕꯤꯔꯒ "ꯂꯥꯛꯑꯣ ꯂꯥꯛꯑꯣ, ꯑꯩ ꯈꯔ ꯏꯟꯕꯤꯔꯝꯒꯦ. ꯅꯠꯇꯦ, ꯊꯕꯛ ꯃꯇꯝ ꯑꯁꯨꯛ ꯌꯥꯝꯅ ꯀꯟꯁꯤꯜꯂꯛꯑꯀꯥꯟꯁꯤꯗ ꯅꯪ ꯁꯨꯃꯥꯏꯅ ꯅꯥꯔꯒ ꯂꯩꯕ ꯌꯥꯕ ꯅꯠꯇꯦ. ꯑꯩ ꯅꯪ ꯌꯥꯎꯗ꯭ꯔꯗꯤꯅꯦ ꯊꯕꯛ ꯄꯥꯡꯊꯣꯛꯄ ꯏꯌꯥ ꯌꯥꯗꯦ. ꯅꯥꯕ ꯌꯥꯕ ꯅꯠꯇꯦꯀꯣ, ꯂꯥꯛꯑꯣ." ꯑꯁꯤ ꯍꯥꯏꯗꯨꯅ ꯑꯅꯤꯗꯨ ꯋꯥꯡꯂꯦꯟꯒꯤ ꯏꯃꯨꯡꯗ ꯆꯪꯁꯤꯜꯂꯛꯂꯝꯃꯤ꯫ ꯌꯥꯏꯝꯕꯤꯅ "ꯍꯩꯃꯥ, ꯏꯕꯨꯡꯉꯣ ꯄꯥꯝꯍꯩꯕ, ꯅꯍꯥꯛꯁꯨ ꯂꯥꯛꯂꯤꯕ꯭ꯔꯥ? ꯂꯥꯛꯑꯣ ꯂꯥꯛꯑꯣ, ꯅꯇꯥꯎꯁꯦ ꯊꯦꯝꯅꯧꯗꯅ ꯆꯥꯛ ꯈꯔ ꯄꯤꯖꯔꯝꯃꯨ." "ꯍꯣꯏꯃꯥ." ꯑꯁꯤ ꯍꯥꯏꯗꯨꯅ ꯃꯈꯨꯠꯁꯤꯡ ꯑꯗꯨ ꯁꯦꯡꯅ ꯍꯥꯝꯇꯣꯛꯅꯔꯕ ꯃꯇꯨꯡꯗ ꯆꯥꯛ ꯑꯗꯨ ꯆꯥꯕ ꯍꯧꯅꯔꯛꯂꯝꯃꯤ꯫ ꯑꯗꯨꯕꯨ ꯆꯈꯣꯝ 3-4ꯃꯨꯛ ꯈꯛꯇꯪ ꯍꯨꯛꯄꯗ ꯉꯥꯏꯔꯤ ꯋꯥꯡꯂꯦꯟꯗꯤ ꯑꯣꯛꯂꯦ ꯍꯥꯏꯗꯨꯅ ꯃꯈꯨꯠ ꯑꯗꯨ ꯍꯥꯝꯇꯣꯛꯇꯨꯅ ꯐꯝꯗꯨꯅ ꯂꯩꯈꯤꯔꯝꯃꯤ꯫ ꯌꯥꯏꯝꯕꯤꯅ "ꯏꯍꯦ, ꯇꯨ ꯁꯨꯃꯥꯏꯅ ꯃꯔꯨ 3-4 ꯈꯛ ꯆꯥꯔꯒꯅꯦ ꯍꯦꯛꯇ ꯇꯣꯛꯈꯤꯕ. ꯑꯁꯤꯅꯕꯨ ꯀꯃꯥꯏꯅ ꯅꯥꯔꯤꯕꯁꯦ ꯐꯔꯛꯇꯣꯏꯅꯣꯕ? ꯏꯃꯥ, ꯑꯅꯥꯕꯁꯦ ꯁꯠ लाउꯅ ꯐꯒꯗꯕ ꯍꯤꯗꯥꯛ ꯑꯃꯗꯤ ꯂꯩꯌꯦ." ꯑꯁꯤ ꯍꯥꯏꯗꯨꯅ ꯋꯥꯡꯂꯦꯟꯗ ꯃꯌꯥ ꯍꯤꯒꯠꯇꯨꯅ ꯌꯦꯡꯂꯛꯂꯝꯃꯤ꯫ ꯋꯥꯡꯂꯦꯟꯅ "ꯏꯇꯥꯎ, ꯅꯪ ꯅꯌꯨꯝꯗ ꯌꯥꯝ ꯊꯨꯅ ꯍꯜꯂꯛꯎ. ꯆꯠꯂꯣ, ꯑꯩ ꯌꯥꯝ ꯌꯦꯡꯅꯤꯡꯗ꯭ꯔꯦ ꯅꯪ." ꯑꯁꯤ ꯍꯥꯏꯔꯝꯂꯒ ꯃꯥꯒꯤ ꯀꯥꯗ ꯆꯪꯈꯤꯔꯝꯃꯤ꯫ ꯌꯥꯏꯝꯕꯤꯅ "ꯏꯆꯥ ꯅꯨꯄꯥꯅꯤꯅ ꯑꯃꯈꯛꯇ ꯌꯥꯎꯔꯤꯕꯁꯦ ꯆꯤꯐꯦꯠ ꯆꯤꯐꯦꯠ ꯅꯨꯄꯤꯗꯧꯅ ꯍꯦꯛ ꯅꯥꯔꯗꯅ ꯀꯔꯤꯅꯣ ꯈꯪꯗ꯭ꯔꯦ." "ꯏꯃꯥ, ꯀꯩꯁꯨ ꯋꯥꯔꯨꯅꯨ. ꯂꯣꯛ ꯊꯨꯡꯕ ꯍꯥꯏꯕꯁꯤꯗꯤ ꯊꯨꯅ ꯐꯧ ꯍꯥꯏꯕ ꯌꯥꯗꯕꯅꯤ. ꯍꯞꯇꯥ 1-2ꯗꯤ ꯑꯗꯨꯝ ꯆꯪꯕꯅꯤ. ꯑꯩ ꯃꯥꯒꯤ ꯃꯅꯥꯛꯇ ꯑꯝꯇ ꯆꯪꯉꯨꯈꯤꯒꯦ. ꯉꯁꯥꯏꯗꯒꯤ ꯑꯩꯅ ꯃꯥꯕꯨ ꯂꯛꯅꯕꯒꯤ ꯌꯥꯝ ꯁꯥꯎꯔꯝꯃꯅꯤ." ꯑꯁꯤ ꯍꯥꯏꯗꯨꯅ ꯃꯈꯨꯠ ꯑꯗꯨ ꯍꯥꯝꯇꯣꯛꯂꯒ ꯋꯥꯡꯂꯦꯟꯒꯤ ꯃꯅꯥꯛꯇ ꯆꯪꯈꯤꯔꯝꯃꯤ꯫ ꯌꯥꯏꯝꯕꯤꯅ ꯃꯣꯃꯣꯟ ꯅꯣꯛꯂꯒ "ꯅꯨꯡꯁꯤꯗ, ꯃꯇꯥꯎ ꯃꯈꯣꯏ ꯑꯅꯤꯒꯤ ꯃꯔꯤꯁꯦ ꯃꯆꯤꯟ ꯃꯅꯥꯎ ꯑꯃꯗꯒꯤ ꯍꯦꯟꯅ ꯅꯨꯡꯁꯤꯅꯕꯁꯦ ꯎꯔꯒ ꯊꯃꯣꯏꯁꯦ ꯄꯦꯜꯂꯦ. ꯍꯦ ꯏꯁ꯭ꯋꯔ, ꯑꯗꯨꯒꯨꯝꯅ ꯃꯔꯤ ꯑꯁꯦ ꯄꯨꯟꯁꯤꯒꯤ ꯂꯩꯍꯟꯕꯤꯌꯨꯀꯣ. ꯑꯩꯒꯤꯗꯤ ꯑꯩꯒꯤ ꯏꯆꯥ ꯋꯥꯡꯂꯦꯟ ꯅꯠꯇꯅ ꯀꯅꯥꯁꯨ ꯂꯩꯇꯦ. ꯏꯃꯨꯡ ꯃꯅꯨꯡ ꯆꯥꯎꯕ, ꯁꯥꯒꯩ ꯆꯥꯎꯕ ꯄꯥꯝꯖꯩ. ꯑꯗꯨꯅ ꯑꯐꯕ ꯃꯔꯤ ꯃꯇꯥ ꯁꯦꯝꯕ ꯉꯝꯕ ꯑꯣꯏꯖꯒꯦ. ꯅꯍꯥꯛꯅ ꯃꯇꯦꯡ ꯄꯥꯡꯕꯤꯌꯨꯀꯣ." ꯁꯣꯝꯗꯅ ꯋꯥꯡꯂꯦꯟꯗꯨ ꯐꯃꯨꯡ ꯃꯊꯛ ꯑꯗꯨꯗ ꯍꯤꯞꯇꯨꯅ ꯂꯩꯔꯝꯃꯤ꯫ ꯄꯥꯝꯍꯩꯕ ꯂꯥꯛꯄꯗꯨ ꯎꯕꯗ ꯍꯥꯏꯗꯨꯅ ꯃꯃꯥꯏ ꯑꯗꯨ ꯂꯩꯊꯣꯛꯈꯤꯔꯝꯃꯤ꯫ ꯄꯥꯝꯍꯩꯕꯅ ꯐꯃꯨꯡ ꯑꯗꯨꯗ ꯐꯟ ꯂꯥꯎꯅ ꯆꯣꯡꯁꯤꯜꯂꯒ ꯐꯝꯂꯝꯃꯤ꯫ ꯋꯥꯡꯂꯦꯟꯅ ꯏꯁꯧ ꯂꯥꯡꯂꯗꯨꯅ "ꯈꯔꯒ ꯀꯟꯅ ꯆꯣꯡꯁꯤꯜꯂꯛꯎ ꯌꯥꯗ꯭ꯔꯣ? ꯐꯃꯨꯡ ꯇꯦꯛꯅꯕ. ꯏꯈꯠꯂꯦ ꯈꯠꯂꯗꯅ." ꯄꯥꯝꯍꯩꯕꯅ ꯅꯣꯛꯂꯒ
ꯑꯁ ꯅꯪꯁꯤꯗꯤ ꯅꯨꯄꯤꯗꯧꯅ ꯏꯁꯧ ꯌꯥꯝ ꯂꯥꯡꯉꯤ ꯀꯩꯅꯣ ꯈꯪꯗꯦ ꯅꯠꯇꯦ ꯅꯍꯥꯟꯈꯩꯅ ꯅꯨꯄꯥ ꯊꯣꯛꯅ ꯋꯥ ꯉꯥꯡꯂꯒ ꯉꯁꯤꯅ ꯈꯪꯍꯧꯗꯅ ꯍꯛꯆꯥꯡ ꯉꯝꯗꯕ ꯑꯁꯤꯗ ꯅꯨꯄꯤꯗꯧꯅ ꯏꯀꯦ ꯀꯦꯁꯤꯟꯅꯗꯨꯅ ꯂꯩꯔꯝꯂꯤꯕꯁꯤꯕꯨ ꯀꯩꯗꯧꯔꯒꯦꯕ ꯑꯩꯅ ꯂꯥꯛꯂꯤꯕꯁꯦ ꯅꯪꯒꯤ ꯊꯣꯏꯕꯤꯗꯨꯅꯅꯦ ꯄꯥꯎ ꯑꯃ ꯇꯝꯖꯣꯅ ꯂꯥꯛꯏꯕꯅꯤ ꯋꯥꯗꯨ ꯇꯥꯕꯗ ꯋꯥꯡꯂꯦꯟꯅ ꯅꯪꯍꯧꯔꯔꯣꯏ ꯃꯇꯥꯒꯨꯝ ꯐꯨꯛ ꯍꯧꯒꯠꯂꯛꯂꯒ ꯀꯩ ꯄꯥꯎꯅꯣ ꯏꯇꯥꯎ ꯏꯁ ꯀꯌꯥꯗꯨꯅ ꯌꯧꯅꯤ ꯃꯥꯒꯤꯅꯦꯕꯨ ꯍꯥꯏꯔꯗꯤ ꯊꯋꯥꯏ ꯐꯥꯎꯕ ꯄꯥꯝꯃꯨꯗꯦ ꯑꯗꯨꯅꯤꯅꯦ ꯅꯪ ꯇꯧꯔꯤꯁꯦ ꯑꯣ ꯍꯣꯔꯦꯟꯗꯣ ꯅꯪ ꯑꯃꯨꯛꯇꯪ ꯎꯅꯕ ꯄꯥꯝꯃꯦꯅ ꯍꯥꯏꯌꯦ ꯋꯥꯡꯂꯦꯟ ꯍꯔꯥꯎꯅ ꯀꯥꯏꯗꯅꯣ ꯂꯝꯄꯥꯛ ꯑꯆꯧꯕꯗꯣ ꯑꯗꯨꯗ ꯃꯥ ꯀꯔꯤꯒꯨꯝꯕ ꯈꯔ ꯍꯥꯏꯅꯤꯡꯉꯦ ꯍꯥꯏ ꯑꯗꯨ ꯏꯇꯥꯎ ꯅꯪꯗꯤ ꯉꯁꯥ ꯉꯝꯗꯗꯨꯅ ꯆꯥꯛ ꯏꯟꯊꯤ ꯅꯨꯡꯉꯥꯏꯅ ꯆꯥꯗꯦ ꯀꯣꯟꯅ ꯐꯔꯀꯥꯟꯗ ꯐꯖꯅ ꯎꯅꯔꯣꯗ ꯃꯥꯗꯤ ꯑꯩꯉꯣꯟꯗ ꯄꯥꯛꯅ ꯇꯣꯏꯅ ꯎꯅꯁꯤ ꯍꯥꯏꯔꯛꯇꯕꯅꯤ ꯑꯗꯨꯅ ꯃꯥꯅ ꯍꯥꯏꯔꯛꯏꯉꯩꯁꯤꯗ ꯑꯩ ꯍꯛꯆꯥꯡ ꯉꯝꯗ꯭ꯔꯕꯁꯨ ꯎꯅꯊꯣꯛꯄꯅ ꯐꯅꯤ ꯀꯩꯒꯨꯝꯕ ꯑꯔꯨꯕ ꯋꯥꯐꯝ ꯑꯃ ꯍꯥꯏꯒꯗꯕ ꯃꯥꯜꯂꯤ ꯐꯔꯦ ꯐꯔꯦ ꯑꯗꯨꯗꯤ ꯑꯩꯁꯨ ꯌꯨꯝꯗ ꯊꯕꯛ ꯈꯔ ꯂꯩꯍꯧꯔꯤ ꯃꯗꯨ ꯑꯝꯇ ꯂꯣꯏꯁꯤꯜꯂꯨꯈꯤꯒꯦ ꯑꯗꯨꯒ ꯍꯣꯔꯦꯟ ꯅꯨꯡꯊꯤꯜ ꯇꯥꯔꯛꯄ ꯑꯗꯨꯋꯥꯏꯗꯅꯦ ꯑꯩ ꯑꯃꯨꯛ ꯂꯥꯛꯑꯒꯦ ꯑꯗꯨꯒ ꯆꯠꯃꯤꯟꯅꯔꯁꯤ ꯍꯣꯏ ꯏꯇꯥꯎ ꯉꯁꯥꯏꯅ ꯁꯨꯒꯠꯇꯅ ꯂꯩꯍꯧꯕꯅꯤ ꯍꯧꯖꯤꯛꯅ ꯅꯣꯏ ꯑꯃꯗꯨꯒꯤ ꯄꯥꯎ ꯂꯥꯛꯑꯀꯥꯟꯗ ꯃꯌꯥꯒꯁꯤ ꯍꯤꯒꯠꯇꯅ ꯍꯣꯏ ꯏꯕꯨꯡꯉꯣ ꯅꯪꯒꯤ ꯑꯅꯥꯕꯗꯣ ꯐꯅꯅꯕꯅꯦ ꯃꯣꯏꯗ ꯑꯣꯏꯅ ꯌꯥꯎꯑꯣ ꯏꯟꯒꯦ ꯏꯟꯈ꯭ꯔꯣ ꯑꯁꯤ ꯍꯥꯏꯔꯝꯂꯒ ꯄꯥꯝꯍꯩꯕꯗꯨ ꯌꯥꯟꯕꯤꯗ ꯆꯠꯂꯒꯦ ꯍꯥꯏꯔꯝꯂꯒ ꯆꯠꯈꯤꯔꯝꯃꯤ ꯁꯣꯝꯗꯅ ꯃꯦꯝ ꯑꯗꯨ ꯏꯪꯈꯣꯜꯗꯒꯤ ꯁꯤꯡꯖꯨ ꯁꯦꯝꯅꯅꯕ ꯍꯥꯏꯗꯨꯅ ꯀꯣꯕꯤ ꯈꯔ ꯍꯦꯛꯇꯨꯅ ꯆꯥꯝꯊꯣꯛꯂꯝꯃꯤ ꯖꯤꯕꯣꯟꯅ ꯍꯥꯏ ꯃꯃꯥ ꯑꯩꯅ ꯍꯦꯛ ꯍꯦꯛ ꯄꯥꯏꯅꯕ ꯊꯥꯡꯖꯧꯗꯨꯕꯨ ꯀꯗꯥꯏ ꯊꯝꯈ꯭ꯔꯒꯦꯅꯦ ꯃꯣꯏ ꯄꯥꯕꯨꯡꯒꯤ ꯍꯧꯅꯕꯤ ꯁꯨꯡꯌꯦꯡ ꯌꯦꯡꯗꯅ ꯁꯨꯡꯊꯤ ꯍꯦꯛ ꯊꯤꯗꯅ ꯄꯣꯠ ꯆꯩꯁꯦ ꯑꯗꯨꯝ ꯍꯪꯕꯗꯣ ꯑꯣ ꯌꯦꯡꯉꯣ ꯅꯈꯣꯡ ꯃꯌꯥꯗ ꯂꯩꯔꯤꯕꯗꯣ ꯂꯤꯟꯒ ꯑꯣꯏꯔꯕꯗꯤ ꯆꯤꯛꯂꯅꯤ ꯍꯥꯏꯋꯥꯅꯤ ꯖꯤꯕꯣꯟꯅ ꯃꯈꯅꯥꯎ ꯑꯗꯨ ꯁꯦꯝꯂꯒ ꯀꯔꯤꯁꯨ ꯈꯪꯖꯗꯕ ꯁꯥꯔꯒ ꯊꯥꯡꯖꯧ ꯑꯗꯨ ꯂꯩꯃꯥꯏ ꯑꯗꯨꯗꯒꯤ ꯂꯧꯈꯠꯂꯒ ꯈꯅꯥꯎꯁꯤ ꯏꯅꯨꯡ ꯅꯨꯡꯉꯥꯏꯇꯦ ꯏꯁꯤꯡ ꯑꯁꯥꯕ ꯈꯖꯤꯛꯇ ꯂꯨꯝꯃꯨ ꯍꯥꯏꯕꯕꯨ ꯌꯥꯗꯦꯅꯦ ꯑꯁꯤ ꯍꯥꯏꯗꯨꯅ ꯏꯁꯧ ꯂꯥꯡꯁꯤꯟꯅꯗꯨꯅ ꯆꯠꯈꯤꯔꯝꯃꯤ ꯃꯦꯝꯃꯅ ꯁꯨꯒꯠꯇꯨꯅ ꯀꯌꯥꯗꯅꯣꯅꯦ ꯀꯌꯥꯗ ꯇꯧ ꯉꯝꯂꯤꯕꯅꯣ ꯌꯦꯡꯉꯨꯕ ꯃꯁꯥꯅ ꯂꯥꯜꯂꯦ ꯍꯥꯏꯕ ꯈꯪꯂꯕ ꯑꯁꯤꯗꯐꯥꯎ ꯂꯥꯟꯗꯕ ꯁꯥꯗꯅ ꯏꯁꯧꯒ ꯂꯥꯡꯁꯟꯅꯔꯒ ꯆꯠꯈ꯭ꯔꯤꯑꯕ ꯊꯣꯏꯁꯨ ꯃꯐꯤ ꯁꯦꯠꯂꯒ ꯊꯣꯔꯛꯂꯝꯃꯤ ꯑꯗꯨꯒ ꯃꯦꯝꯃꯗ ꯃꯈꯨꯠ ꯑꯗꯨ ꯆꯤꯛꯄꯤꯌꯨ ꯍꯥꯏꯗꯨꯅ ꯊꯥꯡꯖꯤꯜꯂꯒ ꯏꯃꯥ ꯁꯦ ꯈꯨꯠꯁꯦ ꯆꯤꯛꯄꯤꯔꯣ ꯑꯩ ꯊꯦꯡꯉꯦ ꯆꯠꯅꯅꯕ ꯇꯧꯔꯨꯈꯤꯒꯦ ꯃꯦꯝꯃꯅ ꯃꯈꯨꯠꯇꯨ ꯆꯤꯛꯄꯤꯔꯒ ꯃꯀꯣꯛ ꯑꯗꯨꯗ ꯃꯅꯝ ꯅꯝꯕꯤꯔꯒ ꯑꯣꯖꯥ ꯒꯨꯔꯨꯁꯤꯡꯕꯨ ꯊꯛꯁꯤ ꯈꯥꯁꯤ ꯅꯥꯏꯅ ꯆꯠꯂꯨ ꯏꯃꯥꯒꯤ ꯕꯦꯝꯃ ꯀꯩꯗꯧꯅꯨꯡꯗꯁꯨ ꯊꯥꯛ ꯋꯥꯡꯅ ꯅꯊꯛꯀꯤ ꯑꯍꯜꯗ ꯉꯥꯡꯒꯦ ꯈꯟꯒꯅꯨ ꯏꯃꯥꯗꯤ ꯃꯤꯅ ꯏꯀꯥꯏ ꯈꯨꯝꯅꯅ ꯍꯤꯡꯕ ꯏꯃꯨꯡ ꯑꯗꯣ ꯑꯣꯏꯕ ꯄꯥꯝꯃꯤ ꯏꯃꯥ ꯑꯩꯕꯨ ꯏꯃꯥꯅ ꯍꯥꯏꯕ ꯋꯥꯗ ꯉꯁꯤ ꯐꯥꯎꯕ ꯀꯟꯊꯣꯛꯇꯨꯅ ꯆꯠꯈꯤꯕ ꯌꯥꯎꯈ꯭ꯔꯕ꯭ꯔꯅꯦ ꯃꯦꯝꯃꯅ ꯃꯣꯃꯣꯟ ꯅꯣꯛꯂꯒ ꯏꯃꯥꯁꯨ ꯁꯨꯝ ꯀꯤꯖꯗꯨꯅ ꯅꯨꯡꯇꯤꯒꯤ ꯀꯥꯎꯗꯅꯕ ꯍꯥꯏꯔꯤꯕꯅꯤ ꯃꯤꯑꯣꯏꯕ ꯍꯥꯏꯕꯁꯤꯗꯤꯅꯦ ꯐꯠꯇꯕ ꯊꯕꯛ ꯇꯧꯔꯝꯗꯥꯏꯗ ꯍꯦꯛꯇ ꯋꯥꯈꯜ ꯈꯟꯊꯍꯧꯗꯕꯅꯤ ꯐꯠ ꯇꯧꯁꯤꯟꯈꯤꯕ ꯉꯝꯃꯤ ꯑꯗꯨꯅ ꯅꯨꯡꯇꯤꯒꯤ ꯍꯥꯏꯔꯕꯗꯤ ꯐꯠꯇꯕ ꯃꯍꯥꯛꯅꯗꯤ ꯉꯝꯗ꯭ꯔꯦꯗꯅ ꯐꯔꯦ ꯑꯗꯨꯗꯤ ꯏꯃꯥ ꯑꯩ ꯑꯃꯨꯛ ꯊꯣꯛꯈꯤꯒꯦ ꯑꯁꯤ ꯍꯥꯏꯗꯨꯅ ꯆꯠꯈꯤꯔꯝꯃꯤ ꯊꯣꯡꯒꯥꯜꯗ ꯃꯕꯨꯡ ꯄꯥꯝꯍꯩꯕꯒ ꯊꯦꯡꯅꯔꯝꯃꯤ ꯃꯆꯟꯅꯨꯄꯤ ꯎꯕꯗ ꯄꯥꯝꯍꯩꯕꯅ ꯀꯔꯦꯝꯅꯔꯒ ꯏꯁ ꯌꯥꯗꯦꯀꯣ ꯖꯒꯣꯏ ꯁꯥꯕꯒꯤ ꯑꯁꯤꯐꯥꯎ ꯈꯛꯇ ꯆꯠꯄꯁꯤꯗꯕꯨ ꯇꯞ ꯇꯥꯕ ꯃꯈꯩ ꯀꯦꯁꯜꯂꯗꯅ ꯅꯠꯇꯦ ꯅꯃꯥꯏꯗꯣ ꯍꯣꯔꯦꯟ ꯈꯣꯛꯄ ꯌꯥꯔꯅꯤ ꯍꯋꯥꯅꯤ ꯇꯥꯃꯣꯆꯥ ꯌꯥꯝ ꯍꯧꯖꯅꯨꯀꯣ ꯑꯩꯒꯤꯅ ꯌꯥꯝ ꯀꯦꯕ ꯑꯣꯏꯔꯗꯤ ꯑꯇꯣꯞꯄ ꯂꯩꯁꯥꯕꯤꯁꯤꯡꯅ ꯀꯦꯅꯔꯤꯕꯁꯤꯡ ꯑꯗꯨꯗꯤ ꯀꯝꯗꯧ ꯇꯥꯔꯦ ꯊꯕꯛ ꯆꯠꯂꯝꯗꯥꯏꯁꯤꯗ ꯈꯠꯅꯕ ꯑꯗꯨꯝ ꯍꯧꯅꯤꯕ ꯄꯥꯝꯍꯩꯕꯅ ꯃꯣꯃꯣꯟ ꯅꯣꯛꯂꯒ ꯃꯃꯥꯡ ꯂꯩꯀꯥꯏꯒꯤ ꯇꯥ ꯈꯣꯝꯂꯦꯟꯅ ꯅꯪꯕꯨ ꯉꯥꯏꯍꯧꯔꯕꯅꯤꯍꯦ ꯆꯠꯂꯣ ꯆꯠꯂꯣ ꯐꯖꯅ ꯇꯥ ꯈꯣꯝꯂꯦꯟ ꯍꯥꯏꯔꯤꯕ ꯃꯤꯁꯛ ꯑꯁꯤ ꯃꯌꯨꯝ ꯄꯥꯟꯒꯅꯤ ꯈꯪꯗ ꯆꯍꯤ 90 ꯍꯦꯜꯂꯕ ꯂꯥꯏꯅꯤꯡꯕ ꯅꯨꯄꯥ ꯑꯃꯅꯤ ꯃꯆꯥꯅꯨꯄꯥꯗ ꯂꯛꯅꯔꯤꯕꯅꯤ ꯊꯣꯏꯅ ꯁꯨꯒꯠꯇꯨꯅ ꯍꯥꯏꯔꯝꯂꯒ ꯑꯗꯨꯃꯛ ꯆꯠꯈꯤꯔꯝꯃꯤ ꯃꯦꯝꯃꯅ ꯅꯪ ꯍꯟꯖꯤꯜꯂꯛꯑꯕꯣ ꯅꯠꯇꯦꯅꯦ ꯏꯕꯨꯡꯉꯣ ꯋꯥꯡꯂꯦꯟꯗꯨꯕꯨ ꯀꯌꯥꯝ ꯀꯟꯅ ꯉꯝꯗꯕꯅꯣꯅꯦ ꯃꯗꯨꯏ ꯑꯉꯥꯡꯗꯨꯅ ꯀꯩꯅꯣ ꯃꯤꯀꯨꯞ ꯈꯨꯗꯤꯡꯒꯤ ꯅꯥꯕꯒꯨꯝꯅ ꯇꯧꯏ ꯏꯆꯝ ꯆꯝꯖꯔꯗꯅ ꯌꯥꯝꯅ ꯅꯨꯡꯁꯤꯕꯅꯤ ꯃꯥ ꯅꯣꯡꯃꯇ ꯎꯗꯕꯗ ꯏꯃꯥꯗꯤ ꯅꯨꯡꯉꯥꯏꯇꯦꯅꯦ ꯏꯃꯥ ꯂꯣꯛ ꯂꯥꯏꯍꯧ ꯈꯔꯗꯤ ꯇꯧꯍꯧꯏ ꯆꯥꯛ ꯏꯟꯊꯤ ꯅꯨꯡꯉꯥꯏꯅ ꯆꯥꯕ ꯊꯛꯄ ꯌꯥꯗ꯭ꯔꯦ ꯑꯗꯣ ꯑꯗꯨꯝ ꯇꯞꯅ ꯐꯔꯛꯀꯅꯤꯗ ꯑꯩꯅꯁꯨ ꯑꯉꯝꯕ ꯃꯇꯦꯡ ꯄꯥꯡꯗꯣꯏꯅꯤ ꯄꯥꯡꯕꯤꯌꯨ ꯄꯥꯡꯕꯤꯌꯨ ꯃꯈꯣꯏꯒꯤꯗꯤ ꯃꯃꯥ ꯃꯆꯥ ꯈꯛꯇꯃꯛ ꯉꯥꯏꯔꯕꯅꯤ ꯇꯧꯕꯇꯕꯨ ꯏꯕꯨꯡꯉꯣ ꯅꯪ ꯃꯤꯒꯤ ꯊꯕꯛ ꯁꯨꯔꯤꯉꯩꯗ ꯆꯍꯤ ꯈꯪꯍꯧꯗꯗꯅꯅꯦ ꯇꯥ ꯈꯣꯝꯂꯦꯟ ꯍꯥꯏꯅ ꯃꯃꯤꯡ ꯆꯠꯂꯤꯗꯣ ꯑꯗꯨꯃꯥꯏꯅ ꯆꯠꯆꯖꯅꯤꯀꯣ ꯅꯪ ꯋꯥꯈꯜ ꯇꯥꯎ ꯄꯥꯝꯍꯩꯕ ꯃꯣꯃꯣꯟ ꯅꯣꯛꯂꯒ ꯊꯧꯁꯥꯗꯅ ꯍꯣ ꯇꯥꯏꯕꯪꯄꯥꯜꯁꯤꯗ ꯄꯣꯛꯂꯤꯕ ꯅꯨꯄꯤꯁꯤꯡꯁꯦ ꯑꯩꯅ ꯄꯥꯝꯖꯕ ꯈꯣꯏꯗꯥꯖꯕ ꯑꯝꯇ ꯊꯦꯡꯅꯗ꯭ꯔꯤꯌꯦ ꯄꯂꯦꯝ ꯏꯃꯥ ꯅꯨꯡꯁꯤꯕꯤ ꯃꯦꯝꯃꯅ ꯃꯈ꯭ꯋꯥꯡ ꯑꯗꯨ ꯃꯦꯠꯂꯒ ꯅꯠꯇꯦ ꯀꯌꯥꯝ ꯃꯁꯛ ꯐꯖꯕꯤ ꯁꯕꯥꯟ ꯐꯖꯕꯤ ꯌꯦꯡꯈꯤꯒꯦ ꯍꯥꯏꯕꯅꯣ
Imadine, Sakti Rabasu yai, Pukchel the Singhalu. As Ima, Aisibu Mityamna Yamam, Sakwina Tahaladana. Aina Habidi, Aigi Punsi, Oina, Lemina Gadabi Mahagado, Jangin Karato with the Matota Habini, Tadranima. Hoini, Ichana Hariba de Sujumi. Ado Rabasu Ying, Ama Pangi Yade, Ama Pangi Pamde. Kangri, Hello in a logi hybro. Imadine, Imo Pamiko, Ichanupa Ani Subasunate. Asi Hiram Laga Imung Jankirame, Pamhavana Sor Sang Hontok Laga, Makadanga to Mate Laga. Kariginoina, Nupi have Nupi se Ubata, Hainada Mom to Rishibo. Masinamara Moiraga, Aina Kanamta, Tamoisin Quidab late. Aisibo, a single Maki, Takomnona, lining boina, Legatori Bazala. Asumna numit adugi nungthilgi matamdani haina kibagi matung inna pamhaiba amadi wangthoi adu sagol gari tongduna haina kiba mafam aduda laglami mikup kharagi matung yauraklabada anidu kumtharami pamhaibana tu adalai haino pambi sida ngaiduna lei phajana wari sana jaruru aidine naitomnina swaidoina leijahorage maduda thoknanabadi nasana sinjaraga lehoro nangdi Lampaksida Horiba, Napi Mayamase, Putalaga Sana Hor. Ase Haiduna Jatkirami, Pamhavana. Magi Tabagla Minaraga, Gado Sitanangaminoba. Kang Mapam Sida Horiba, Napi Mayamse, Lipudaki. Somdana Wanglendo, Harauna, Tobigi Lengjum the Pairaga. Itata Zatana Lapabu, Kailege. Nahaki Matung the Pamhava to Pamba Wari. Kamdori bazat no haiduna mamayado anidugi maikairum da onthoktuna yengluba matamda anidugi mawong aduda nungsina wari sanaba malamde karigumba maram amada yamna sathina khatnaba malame aduga nupi aduna yamna thina wanglena ngangbagi mawong mataw sumalame wanglendi wadi ngangde nupi tu da munna yengduna leiba malame matawadu ubada pamhaibana pakhatna makoi ani tamna jangsilaklame aduga mana yoramdagi matam aduda thoibidu wanglenda sauna yengnumlaga Kanano masa khangdaba magi sagol garida tongkhatuna chatkirami Wanglen mana lepkiba mafam adudagi machi lengdana adumak leptuna chakriba thoibigi maikai tabo ningamdana yengduna lehorami pamhaibana jangsilaga pakhatna ita kaino igi mita urisiba kaino amta hayoida Wanglen kari so hairamde ningaidana angawba magi matawgum thoibina tongkriba sagol gari aduda munna adumak yengduna leirami pamhaibana hanjin kaurami Adubu taramde. Pamhaibana Wanglengi lengjum anidu pairaga. Itaw, kai taurageba. Wanglena tanja aduda wakhal khangta tarakpagum mapi adu leptana sintharaklaga pamhaibabu konsilaga khonjel thokna kaplaklame. Pamhaibana. Itaw, se, aingoda kaino habado amukadi haibadorge. Kaigino ba thoibina saunu chakrisibo. Wanglena taniklaba khonjelda. Itaw, ngasidi aigi punsi ase. Hing bagi saud. Ay mai thirida. Nushi bagi hiram asida. Lairaba oiraba. Popang sudaba aikoidi. Khong thangjilam dabana phabasan. Ngasidi asumna thokani haibase. Nongmata khalludi. Adubida ngasidi thoklari. Pamhaibana sauna. Aduk yamna pukchel pipa. Nushi badabo achaw macha ina khunba khundaba popang suba sudaba yengba. Ahenba pamba. Aina di matam khara unadaba sida. Ngasise kayada wakhal se nuwaina chatliba aduga masigi tayonabada magi akanba wahaisingdo thananaba oina chatpa tare ai asumna tawbani hana khangnamlabadi chatlamloidabani ita pamhaibana themjin biraga ita seto nupana bugai kapinu thongna leina hingba tamgadabani nupi bu mathandaru mangondagi hena ahenbi malawraga loiri wanglena kaplaga ita nushibabu Panglungda nushiba yagadani. Thamoida hakraba mahaki asengba sakta masibu. Aina karamna kawgani. Ita, ai thoibi yam nushi ita. Mahakpo mukta khamujo. Ai mana pambu khuding piba ngamnadaba honagani. Mahakpo maharani amagumna thamba ngamgani. Amta hayo ita. Ase haiduna chenki ke haina tawrami. Adubu pamhaibana pharaga. Ita. Wakhalamda taro. Se, wakhal taro gadorage. Yumda halasila. Nungde sing chaiga kai bukanani. Nasadu suyam sagade. Wantara kodari. Lao, yumhalase. Wanglendo, chaka chada baga waraduna sor thabe thabe tholak lame.
ꯄꯥꯝꯍꯩꯕꯅ ꯁꯝꯂꯗꯨꯅ ꯃꯌꯨꯝ ꯊꯨꯝꯅ ꯄꯨꯔꯛꯂꯝꯃꯤ꯫ ꯌꯥꯏꯝꯕꯤꯗꯨ ꯃꯥꯡꯒꯣꯜꯗ ꯐꯅꯦꯛ ꯃꯌꯦꯛ ꯅꯥꯏꯕꯤ ꯐꯣꯠꯇꯨꯅ ꯂꯩꯔꯝꯕꯅꯤ꯫ ꯃꯈꯣꯏ ꯑꯅꯤ ꯂꯥꯛꯄꯗꯨ ꯎꯕꯗ ꯌꯥꯝꯅ ꯄꯥꯈꯠꯅ ꯆꯦꯟꯁꯤꯜꯂꯛꯂꯒ "ꯍꯥꯏ, ꯀꯩꯗꯧꯅꯔꯦ?" ꯄꯥꯝꯍꯩꯕꯅ ꯉꯥꯏꯍꯥꯛ ꯉꯥꯏꯈꯣ ꯍꯥꯏꯗꯨꯅ ꯏꯪꯒꯤꯠ ꯄꯤꯔꯝꯂꯕ ꯃꯇꯨꯡꯗ ꯋꯥꯡꯂꯦꯟꯕꯨ ꯅꯤꯡꯊꯤꯖꯅ ꯐꯃꯨꯡ ꯑꯗꯨꯗ ꯍꯤꯞꯍꯜꯂꯝꯂꯕ ꯃꯇꯨꯡ ꯊꯣꯡ ꯑꯗꯨ ꯇꯞꯅ ꯊꯤꯡꯖꯤꯜꯂꯝꯂꯒ ꯊꯣꯔꯛꯂꯝꯃꯤ꯫ ꯌꯥꯏꯝꯕꯤꯗꯨ ꯄꯥꯈꯠꯃꯟꯕꯒꯤ ꯃꯄꯤ ꯐꯥꯎꯕ ꯇꯥꯔꯒ "ꯏꯕꯨꯡꯉꯣ, ꯄꯥꯝꯍꯩꯕ, ꯀꯔꯤꯅꯣ? ꯑꯩꯒꯤ ꯃꯤꯠꯅ ꯎꯔꯤꯕꯁꯤꯕꯣ ꯑꯃꯨꯛꯇꯗꯤ ꯍꯥꯏꯌꯨ ꯀꯩꯗꯧꯔꯒꯦ?" ꯄꯥꯝꯍꯩꯕꯅ ꯊꯣꯛꯈꯤꯕ ꯊꯧꯗꯣꯛ ꯄꯨꯝꯕ ꯂꯣꯏꯅ ꯇꯝꯂꯝꯃꯤ꯫ ꯑꯗꯨꯒ ꯅꯨꯡꯉꯥꯏꯇꯅ "ꯏꯃꯥ, ꯋꯥꯡꯂꯦꯟꯕꯨ ꯁꯦꯟꯅꯔꯝꯃꯨ, ꯑꯩ ꯊꯕꯛ ꯑꯃꯇ ꯄꯥꯡꯊꯣꯛꯈꯤꯒꯦ" ꯑꯁꯤ ꯍꯥꯏꯗꯨꯅ ꯄꯥꯝꯍꯩꯕꯗꯨ ꯐꯤꯡꯅ ꯊꯣꯛꯈꯤꯔꯝꯃꯤ꯫ ꯌꯥꯏꯝꯕꯤꯅ ꯃꯆꯥꯅꯨꯄꯥꯒꯤ ꯀꯥꯒꯤ ꯊꯣꯡꯗꯨ ꯇꯞꯅ ꯍꯥꯡꯗꯣꯛꯂꯒ ꯋꯥꯕꯒꯤ ꯇꯨꯝꯈ꯭ꯔꯕ ꯃꯇꯧ ꯑꯗꯨ ꯌꯦꯡꯂꯒ ꯃꯃꯤꯠꯇꯒꯤ ꯃꯄꯤ ꯇꯥꯔꯛꯂꯝꯃꯤ꯫ "ꯑꯣ, ꯏꯆꯥ ꯊꯣꯏꯕ, ꯅꯔꯥꯏꯕꯛ ꯊꯤꯗ, ꯏꯃꯥꯅ ꯂꯥꯏꯔꯕ ꯑꯃ ꯑꯣꯏꯕꯅ ꯏꯆꯥꯕꯨꯁꯨ ꯃꯍꯥꯛꯅ ꯇꯥꯊꯤꯕꯤꯔꯕꯀꯣ꯫ ꯃꯁꯤ ꯄꯨꯝꯅꯃꯛ ꯑꯁꯦ ꯏꯃꯥꯅ ꯁꯣꯏꯕꯅꯤ꯫ ꯏꯆꯥꯒꯤ ꯊꯃꯣꯏ ꯏꯃꯥꯅ ꯃꯦꯟꯁꯤꯟꯕ ꯉꯝꯂꯣꯏꯗꯣꯔꯦ꯫ ꯏꯃꯥ ꯀꯩꯗꯧ ꯍꯥꯏꯕꯅꯣ?" ꯑꯁꯤ ꯍꯥꯏꯗꯨꯅ ꯉꯥꯏꯍꯥꯛ ꯅꯨꯡꯉꯥꯏꯇꯅ ꯌꯦꯡꯗꯨꯅ ꯂꯩꯔꯝꯂꯕ ꯃꯇꯨꯡꯗ ꯊꯣꯛꯈꯤꯔꯝꯃꯤ꯫ ꯅꯨꯃꯤꯗꯥꯡꯒꯤ ꯃꯇꯝꯗꯅꯤ꯫ ꯌꯥꯏꯝꯕꯤꯗꯨ ꯋꯥꯡꯂꯦꯟꯕꯨ ꯁꯪꯗꯨꯅ ꯂꯩꯔꯝꯕꯗꯒꯤ ꯈꯪꯍꯧꯗꯅ ꯃꯕꯨꯛ ꯑꯗꯨ ꯌꯥꯝꯅ ꯌꯦꯛꯊꯔꯛꯇꯨꯅ ꯈꯪꯅ ꯅꯥꯔꯛꯂꯝꯃꯤ꯫ "ꯏꯁ, ꯑꯩꯗꯤ ꯉꯁꯥꯏ ꯑꯌꯨꯛꯇ ꯃꯣꯔꯣꯛ ꯈꯔ ꯍꯦꯟꯖꯤꯟꯈ꯭ꯔꯕ ꯃꯥꯜꯂꯦ꯫ ꯄꯨꯛꯁꯤꯗꯤ ꯌꯥꯗ꯭ꯔꯦꯅ꯫ ꯇꯨꯝꯂꯤꯉꯩ ꯑꯁꯤꯗ ꯃꯄꯥꯟꯗ ꯑꯃꯨꯛꯇ ꯊꯣꯛꯎꯔꯨꯈꯤꯒꯦ." ꯑꯁꯤ ꯍꯥꯏꯗꯨꯅ ꯀꯥꯗꯨ ꯇꯞꯅ ꯊꯤꯡꯖꯤꯜꯂꯝꯂꯕ ꯃꯇꯨꯡꯗ ꯌꯥꯏꯝꯕꯤꯗꯨ ꯑꯃꯥꯡꯁꯪꯂꯣꯝꯗ ꯆꯠꯈꯤꯔꯝꯃꯤ꯫ ꯋꯥꯡꯂꯦꯟꯗꯨ ꯇꯨꯝꯂꯝꯕꯗꯒꯤ ꯃꯃꯤꯠ ꯑꯗꯨ ꯈꯪꯄꯥꯡ ꯄꯥꯡꯊꯣꯔꯛꯂꯒ ꯐꯨꯛ ꯍꯧꯒꯠꯂꯛꯂꯝꯃꯤ꯫ ꯉꯁꯥꯏꯗꯒꯤ ꯃꯥꯗꯤ ꯇꯨꯝꯁꯤꯟꯅꯕ ꯁꯥꯗꯨꯅ ꯂꯩꯔꯝꯕ ꯑꯣꯏꯔꯝꯃꯤ꯫ ꯃꯃꯥ ꯊꯣꯛꯈꯤꯕ ꯉꯥꯏꯗꯨꯅ ꯂꯩꯔꯛꯄ ꯑꯣꯏꯔꯝꯃꯤ꯫ ꯃꯃꯥꯗꯨ ꯆꯠꯈ꯭ꯔꯦ ꯈꯪꯂꯕꯗ ꯅꯪꯍꯧꯔꯔꯣꯏ ꯃꯇꯥꯒꯨꯝ ꯐꯃꯨꯡ ꯑꯗꯨꯗꯒꯤ ꯐꯨꯛ ꯍꯧꯒꯠꯂꯛꯂꯒ ꯀꯨꯝꯊꯔꯛꯂꯝꯃꯤ꯫ ꯑꯗꯨꯒ ꯊꯣꯡ ꯑꯗꯨ ꯍꯥꯡꯗꯣꯛꯇꯨꯅ ꯃꯄꯥꯟꯒꯤ ꯁꯤꯡꯒꯩ ꯑꯗꯨꯗꯒꯤ ꯀꯔꯤꯅꯣꯃ ꯊꯤꯗꯨꯅ ꯂꯩꯔꯝꯃꯤ꯫ ꯉꯥꯏꯍꯥꯛꯀꯤ ꯃꯇꯨꯡꯗꯗꯤ ꯃꯥꯅ ꯊꯤꯔꯤꯕꯗꯨ ꯐꯪꯂꯕꯣꯏꯔꯦ꯫ ꯌꯨꯕꯤ ꯃꯀꯨꯅ ꯁꯥꯕ ꯊꯧꯔꯤ ꯑꯣꯏꯗꯨꯅ ꯂꯩꯔꯝꯃꯤ꯫ ꯃꯊꯟꯇ ꯁꯤꯖꯔꯒꯦ ꯈꯜꯂꯗꯨꯅ ꯋꯥꯡꯂꯦꯟ ꯑꯗꯨ ꯂꯦꯞꯆꯔ ꯃꯥꯜꯂꯦ꯫ ꯀꯔꯤꯁꯨ ꯈꯟꯊꯕ ꯇꯧꯗꯅ ꯃꯅꯤꯡꯒꯤ ꯏꯪꯈꯣꯜꯂꯣꯝꯗ ꯁꯨꯝ ꯂꯦꯞꯇꯅ ꯆꯪꯁꯤꯟꯈꯤ꯫ ꯑꯗꯨꯒ ꯃꯄꯤ ꯑꯗꯨ ꯆꯗꯨꯝ ꯆꯗꯨꯝ ꯇꯥꯔꯗꯨꯅ ꯊꯧꯔꯤ ꯑꯗꯨꯗ ꯉꯥꯏꯍꯥꯛ ꯃꯨꯟꯅ ꯌꯦꯡꯂꯝꯂꯕ ꯃꯇꯨꯡꯗ ꯍꯥꯊꯨ ꯍꯥꯊꯨ ꯊꯧꯔꯤ ꯑꯗꯨ ꯌꯥꯅꯅꯕꯒꯤꯗꯃꯛ ꯁꯦꯝ ꯁꯥꯗꯨꯅ ꯂꯩꯔꯝꯃꯤ꯫ ꯑꯁꯨꯝꯅ ꯂꯩꯔꯤꯉꯩꯗ ꯈꯪꯍꯧꯗꯦ ꯄꯥꯝꯍꯩꯕꯗꯨ ꯂꯥꯛꯂꯗꯨꯅ ꯁꯤꯖꯒꯦ ꯍꯥꯏꯗꯨꯅ ꯇꯧꯔꯝꯂꯤꯕ ꯋꯥꯡꯂꯦꯟꯕꯨ ꯃꯈꯨꯠ ꯑꯗꯨ ꯐꯠ ꯂꯥꯛꯁꯤꯜꯂꯒ ꯌꯥꯝꯅ ꯁꯥꯎꯅ ꯌꯦꯡꯂꯒ ꯀꯔꯤꯁꯨ ꯈꯜꯂꯨꯕ ꯇꯧꯗꯅ ꯈꯨꯄꯥꯛꯅ ꯑꯣꯟꯗꯨꯅ ꯊꯥꯖꯤꯜꯂꯝꯃꯤ꯫ ꯋꯥꯡꯂꯦꯟꯁꯨ ꯃꯔꯥꯜ ꯂꯩꯔꯕ ꯃꯤꯑꯣꯏ ꯑꯃꯒꯨꯝꯅ ꯐꯨꯔꯤꯕ ꯑꯗꯨꯗ ꯌꯥꯖꯔꯦ ꯍꯥꯏꯕꯒꯨꯝꯅ ꯀꯔꯤꯁꯨ ꯍꯥꯏꯗꯅ ꯀꯞꯇꯨꯅ ꯑꯗꯨꯃꯛ ꯆꯩꯅꯥ ꯈꯪꯖꯔꯝꯃꯤ꯫ ꯄꯥꯝꯍꯩꯕꯅ ꯊꯃꯣꯏ ꯌꯥꯝꯅ ꯆꯥꯛꯅ ꯋꯥꯡꯂꯦꯟꯒꯤ ꯃꯊꯕꯥꯛꯇ 3ꯂꯛ ꯐꯨꯔꯒ ꯆꯦꯠꯅ ꯀꯣꯟꯁꯤꯜꯂꯒ "ꯏꯇꯥꯎ, ꯑꯁꯨꯝꯅ ꯅꯨꯄꯤ ꯑꯃꯈꯛꯀꯤꯗꯃꯛꯇ ꯇꯧꯕ ꯍꯧꯅꯕ꯭ꯔꯣ? ꯅꯪ ꯑꯇꯩ ꯑꯇꯩꯒꯤ ꯈꯟꯗ꯭ꯔꯕꯃꯛꯁꯨ ꯅꯪꯒꯤꯅꯤ ꯍꯥꯏꯕꯗ ꯌꯥꯝꯅ ꯋꯥꯖꯔꯕ ꯀꯔꯤꯗ ꯁꯣꯏꯈꯤꯒꯗꯒꯦ ꯍꯥꯏꯗꯨꯅ ꯃꯤꯀꯨꯞ ꯈꯨꯗꯤꯡ ꯁꯦꯟꯅꯖꯔꯤꯕ ꯑꯄꯣꯛꯄ ꯏꯃꯥꯒꯤ ꯀꯩꯁꯨ ꯈꯟꯗ꯭ꯔꯤꯕ ꯀꯩꯒꯤꯅꯣ? ꯃꯍꯥꯛꯇꯤ ꯂꯃꯈꯥꯡꯗ ꯊꯦꯡꯅꯕꯅꯤ꯫ ꯅꯪ ꯋꯥꯈꯜ ꯌꯥꯝꯅ ꯄꯤꯛꯏ ꯏꯇꯥꯎ." ꯋꯥꯡꯂꯦꯟꯅ ꯀꯞꯂꯒ "ꯏꯇꯥꯎ, ꯑꯩ ꯋꯥꯈꯜꯁꯦ ꯂꯩꯇꯥꯐꯝ ꯈꯪꯗ꯭ꯔꯦ꯫ ꯃꯍꯥꯛꯀ ꯑꯩꯒ ꯉꯁꯤ ꯉꯔꯥꯡ ꯈꯛꯇ ꯈꯪꯅꯕꯁꯨ ꯅꯠꯇꯦ꯫ ꯆꯍꯤ 7 ꯑꯩꯈꯣꯏ ꯑꯅꯤꯒꯤ ꯅꯨꯡꯁꯤ ꯋꯥꯔꯤꯁꯤꯡ ꯑꯗꯣ ꯑꯩꯅ ꯃꯇꯧ ꯀꯔꯝꯅ ꯀꯥꯎꯒꯅꯤ? ꯃꯗꯨ ꯁꯨꯝ ꯅꯤꯡꯁꯤꯡꯗꯨꯅ ꯂꯩꯒꯗꯕꯒꯤ ꯁꯔꯨꯛ ꯑꯩ ꯁꯤꯈꯤꯕꯅ ꯍꯦꯟꯅ ꯐꯩ ꯏꯇꯥꯎ." "ꯅꯪꯕꯨ ꯑꯃꯨꯛꯇꯗꯤ ꯍꯥꯟꯅꯒꯤ ꯊꯧꯅꯥ ꯐꯕ ꯋꯥꯡꯂꯦꯟ ꯑꯗꯨ ꯑꯣꯏꯔꯣ ꯀꯩꯗꯧꯒꯦ ꯏꯇꯥꯎ? ꯑꯩꯅ ꯈꯤꯇꯪ ꯊꯦꯡꯊꯅ ꯂꯥꯛꯂꯝꯕ ꯊꯣꯛꯂꯕꯗꯤ ꯅꯍꯥꯛ ꯀꯔꯤ ꯑꯣꯏꯔꯝꯒꯅꯤ? ꯏꯃꯥꯅ ꯀꯔꯤ ꯑꯣꯏꯔꯝꯒꯅꯤ? ꯁꯦ, ꯅꯪ ꯑꯝꯇ ꯋꯥꯈꯜ ꯇꯥꯔꯣ ꯏꯇꯥꯎ." ꯋꯥꯡꯂꯦꯟꯅ ꯃꯄꯤꯗꯨ ꯇꯩꯊꯣꯛꯇꯨꯅ ꯃꯃꯥꯏ ꯑꯗꯨ ꯅꯣꯡꯈꯠꯂꯛꯄ ꯃꯇꯝꯗꯗꯤ ꯃꯍꯥꯛꯀꯤ ꯀꯅꯥꯁꯨ ꯂꯩꯖꯗ꯭ꯔꯕꯤ꯫ ꯇꯣꯜꯂꯕꯤ ꯃꯃꯥ ꯌꯥꯏꯝꯕꯤꯗꯨ ꯀꯞꯊꯣꯛꯄꯗꯤ ꯉꯝꯗ ꯇꯨꯃꯤꯟ ꯎꯄꯥꯏ ꯂꯩꯖꯗ꯭ꯔꯕ ꯑꯃꯒꯨꯝ ꯂꯦꯞꯇꯨꯅ ꯂꯩꯔꯝꯕ ꯑꯗꯨꯗ ꯌꯥꯝꯅ ꯄꯥꯈꯠꯅ "ꯏꯃꯥ." ꯑꯗꯨꯕꯨ ꯏꯃꯥ ꯍꯥꯏꯅ ꯀꯧꯕ ꯋꯥꯍꯩ ꯑꯗꯨ ꯌꯥꯏꯝꯕꯤ ꯃꯊꯃꯣꯏ ꯄꯨꯕ ꯉꯝꯗ꯭ꯔ ꯃꯥꯜꯂꯦ꯫ ꯍꯟꯅꯐꯥꯎ ꯌꯦꯡꯂꯝꯗꯅ ꯏꯃꯨꯡꯂꯣꯝꯗ ꯆꯦꯟꯁꯤꯟꯈꯤꯔꯝꯃꯤ꯫ ꯃꯇꯧ ꯑꯗꯨꯗ ꯑꯅꯤꯗꯨ ꯌꯥꯝ ꯄꯥꯈꯠꯅ ꯌꯥꯏꯝꯕꯤꯕꯨ ꯇꯥꯟꯅꯔꯛꯂꯝꯃꯤ꯫ ꯁꯣꯝꯗꯅ ꯆꯥꯛꯈꯨꯝꯂꯣꯝꯗ ꯌꯥꯏꯝꯕꯤꯗꯨ ꯊꯥꯡ ꯁꯣꯔꯤ ꯊꯤꯗꯨꯅ ꯃꯊꯟꯇ ꯊꯥꯡ ꯑꯗꯨ ꯊꯤꯟꯖꯤꯟꯖꯒꯦ ꯍꯥꯏꯗꯨꯅ ꯀꯟꯅ ꯇꯧꯔꯝꯃꯤ꯫ ꯄꯥꯝꯍꯩꯕꯅ ꯌꯥꯏꯝꯕꯤꯗꯒꯤ ꯊꯥꯡ ꯑꯗꯨ ꯃꯨꯟꯅꯅꯕ ꯍꯣꯠꯅꯔꯒ "ꯏꯃꯥ, ꯁꯦ, ꯑꯗꯨꯝꯅ ꯇꯧꯒꯅꯨ. ꯅꯣꯏꯅ ꯁꯨꯃꯥꯏꯅ ꯑꯗꯨꯝ ꯇꯧꯔꯕꯗꯤ ꯑꯩ ꯀꯃꯥꯏꯅ ꯈꯥꯡꯗꯨꯅ ꯂꯩꯌꯨ ꯍꯥꯏꯕꯅꯣ? ꯑꯃ ꯀꯟꯕ ꯂꯣꯏꯈꯤꯕꯗ ꯉꯥꯏꯔꯤ. ꯀꯩꯅꯣꯕ ꯅꯣꯏ ꯇꯧꯏꯁꯤꯕꯨ ꯏꯃꯥ?" "ꯏꯕꯨꯡꯉꯣ ꯄꯥꯝꯍꯩꯕ, ꯁꯦ, ꯊꯥꯗꯣꯛ. ꯃꯆꯥꯕꯨ ꯅꯨꯡꯉꯥꯏꯍꯟꯕ ꯉꯝꯗꯕ ꯂꯥꯏꯔꯕ ꯏꯃꯨꯡꯒꯤ ꯃꯆꯥ ꯑꯣꯏꯍꯜꯂꯨ. ꯄꯨꯝꯅꯃꯛ ꯑꯩꯅ ꯁꯣꯏꯕꯅꯤ. ꯏꯃꯥ ꯍꯤꯡꯂꯨꯕꯒꯤ ꯀꯥꯟꯅꯗ꯭ꯔꯦ. ꯃꯃꯥ ꯑꯃ ꯑꯣꯏꯅ ꯃꯆꯥꯕꯨ ꯁꯤꯖꯒꯦ ꯍꯥꯏꯅ ꯈꯜꯍꯟꯕ ꯃꯃꯥꯗꯤ ꯄ꯭ꯔꯤꯊꯤꯕꯤ ꯑꯁꯤꯗ ꯑꯩ ꯈꯛꯇ ꯑꯣꯏꯔꯁꯅꯨ. ꯑꯩ ꯍꯤꯡꯕꯗ ꯃꯇꯤꯛ ꯆꯥꯗ꯭ꯔꯦ. ꯑꯩꯒꯤꯗꯃꯛꯇ ꯑꯃꯗꯤ ꯑꯩꯕꯨ ꯅꯨꯡꯁꯤꯕꯤꯕ ꯀꯅꯥꯁꯨ ꯂꯩꯇ꯭ꯔꯦ." ꯋꯥꯗꯨ ꯇꯥꯕꯗ ꯋꯥꯡꯂꯦꯟꯅ ꯂꯩꯃꯥꯏ ꯑꯗꯨꯗ ꯈꯨꯔꯨ ꯀꯨꯟꯊꯔꯒ ꯃꯃꯥꯒꯤ ꯃꯈꯣꯡꯗꯨ ꯀꯣꯜꯂꯗꯨꯅ ꯈꯣꯟꯖꯦꯜ ꯍꯧꯅ ꯀꯞꯂꯒ "ꯏꯃꯥ, ꯑꯩꯕꯨ ꯑꯝꯇ ꯉꯥꯛꯄꯤꯌꯨ. ꯅꯆꯥꯅ ꯋꯥꯈꯜ ꯄꯤꯛꯂꯨꯕꯅ
ꯏꯃꯥꯒꯤ ꯋꯥꯅꯅꯕ ꯊꯕꯛ ꯄꯥꯡꯊꯣꯛꯂꯨꯔꯦ ꯑꯩꯕꯨ ꯑꯝꯇ ꯉꯥꯛꯄꯤꯌꯨ ꯏꯃꯥ ꯌꯥꯏꯝꯕꯤꯅ ꯊꯥꯡ ꯑꯗꯨ ꯐꯠ ꯂꯥꯎꯅ ꯊꯥꯗꯔꯒ ꯃꯆꯥꯅꯨꯄꯥꯕꯨ ꯀꯣꯟꯁꯤꯜꯂꯒ ꯄꯥꯝꯍꯩꯕꯅ ꯃꯇꯝ ꯈꯖꯤꯛꯇꯪ ꯊꯦꯡꯊꯔꯝꯅ ꯅꯪꯕꯨ ꯀꯟꯕ ꯉꯝꯍꯧꯗ꯭ꯔꯕꯗꯤ ꯑꯩ ꯑꯃꯗꯤ ꯂꯩꯍꯧꯔꯤꯕ ꯅꯅꯥꯎꯅ ꯀꯔꯤ ꯑꯣꯏꯅꯤ ꯅꯍꯥꯛ ꯃꯗꯨ ꯀꯔꯤꯒꯤ ꯈꯪꯗ꯭ꯔꯤꯕꯅꯣ ꯅꯪꯕꯨ ꯅꯨꯡꯁꯤꯗ꯭ꯔꯕ ꯑꯍꯦꯟꯕ ꯄꯥꯝꯕꯤ ꯑꯗꯨꯒꯤꯗꯃꯛꯇ ꯈꯜꯂꯒ ꯊꯋꯥꯏ ꯊꯥꯈꯤꯒꯅꯤ ꯑꯗꯨ ꯃꯍꯥꯛꯅꯗꯤ ꯀꯔꯤꯁꯨ ꯈꯪꯂꯣꯏ ꯑꯗꯨꯕꯨ ꯅꯪꯕꯨ ꯅꯨꯡꯁꯤꯔꯤꯕ ꯑꯩꯈꯣꯏꯗꯤ ꯅꯍꯥꯛꯅ ꯆꯠꯈ꯭ꯔꯕꯁꯨ ꯑꯩꯈꯣꯏꯅ ꯑꯗꯨꯃꯛ ꯋꯥꯍꯧꯒꯅꯤꯌꯦ ꯃꯁꯤ ꯍꯥꯟꯅ ꯅꯍꯥꯛꯅ ꯈꯪꯗ꯭ꯔꯤꯕ ꯀꯔꯤꯒꯤꯅꯣ ꯏꯃꯥ ꯑꯩ ꯃꯇꯨꯡ ꯑꯃꯨꯛ ꯍꯟꯅ ꯇꯧꯔꯔꯣꯏ ꯑꯩ ꯇꯧꯔꯔꯣꯏ ꯏꯃꯥ ꯌꯥꯔꯦꯁꯦ ꯑꯍꯤꯡꯁꯤꯗ ꯐꯖꯗꯦ ꯇꯣꯛꯅꯔꯣ ꯊꯦꯡꯉꯦ ꯑꯍꯤꯡꯁꯦ ꯇꯨꯝꯅꯅꯕ ꯇꯧꯅꯔꯣ ꯏꯃꯥ ꯅꯪꯁꯨ ꯋꯥꯔꯝꯃꯅꯤ ꯄꯣꯊꯥꯕꯤꯔꯨꯔꯣ ꯑꯗꯨꯒ ꯋꯥꯡꯂꯦꯟ ꯅꯪꯁꯨ ꯅꯁꯥ ꯉꯝꯗ꯭ꯔꯤꯕꯗꯣ ꯍꯦꯟꯖꯤꯜꯂꯅꯤ ꯄꯣꯊꯥꯔꯨꯔꯣ ꯆꯠꯂꯣ 이봉 오밤 해봐. ngasi디 나다우가 도미나로 하잉 오이나 할로. 이마나 짝수 로이도나 탐라바니. 나코이 아니 카라 자톡라가 뚱게 하이라버스 뚱. 이마 아이디 야니. 타박 잣바기 할락바기 람비다 머룹 어마 탱나라도나. 마나 케케노 카라 피자레. 왕렌 낭오이나 카라 자톡. 아잉아이 비라기. 왕렌나 아이 ngasi디 자닝드리. 아잉드기 소이다나 짜라기. 파레 파레 아두디. 아육 안다네 이마나네 나코이 아니나 빰자바. हवाईजार चगें पोंबदो थोंबिरनि यादबा महाकिना येंगजरसन चंफुत तौबिरगे चोचो तुमथोउ असे हाइदुना तुमननबा हाइदुना चंगनरकलम वांगलेना ता नंगलिरमबगी आई ngasi हिंग्लिबनि मतम जुपदा नाहाकी लमंदी अदुमक तोन सिंदुना लेहौरनि नंगी मतम लाकांदा आइना अंगम मतेंग पांगनि महाकिदमक थवाई थाजगी खलुबाइसे कयादा लालबनो असे हाइदुना नुंगसिना कोनसिनबिरमे पामैबना वांगलेंगी मनगंदा पोप पोप थाजिलगा यारेसे मसिने मरुब अमना मरुब अमगी मतेंग पांगनबा नुंसिनबा हाइबसे वांगलेना अदुदिला तुमसे आई वारी ngasidi इताव आइना ngасai चलुरिबदो थोइबी खोगी मतुंगी नरुबने मयुमदा चतुनसु येंगदुबने अदो करिगुंबा मदि सोय सोयबगुमना तव आइना सुम खनबदा थोइबीदो वखल नुंगाइतना अदुम लेबगुम हानगा मानदबा अवाबा पोलुम पुबा माइथोंग मदि अदुमक ताबो मनुंग करीगुंबा वाफम मदि लोटपा मारे वादो ताबदा वांगलेना ngakna इताव नंगना हारिबदुबु चुमलब्रा चुमबा चुमदबा हाइबदुदि आई खंग्रे अदुबु आइना थमोइदा फावजबदुनि यामना चिंगने थोइबीदो अदुक यामना तेनख्रबा मतम असिदा मबुकनिंग होंगदुना अदुमना उलकनी हाइबा आई थाजदे अदुबु इताव नुपीगी थमोइनि कनाना खंगि अꯩꯉꯣꯟꯗꯒꯤ ꯑꯍꯦꯟꯕ ꯑꯃ ꯂꯥꯛꯄꯗ ꯃꯕꯨꯛꯅꯤꯡ ꯍꯣꯡꯈꯤꯕꯁꯨ ꯍꯣꯏ ꯑꯗꯨ ꯑꯣꯏꯔꯝꯕꯁꯨ ꯌꯥꯏ ꯑꯩꯁꯨ ꯊꯥꯖꯗꯕ ꯊꯣꯏꯕꯤꯒꯤ ꯃꯇꯧ ꯑꯗꯨꯗ ꯀꯩꯅꯣ ꯍꯥꯏꯅ ꯈꯪꯗꯣꯛꯂꯒꯦ ꯍꯥꯏꯅ ꯏꯟꯅꯔꯨꯕꯅꯤ ꯑꯗ ꯉꯛꯂꯤꯕꯗꯤ ꯃꯍꯥꯛꯀ ꯆꯠꯃꯤꯟꯅꯈꯤꯕ ꯃꯍꯥꯛꯀ ꯅꯧꯅ ꯈꯪꯅꯩ ꯍꯥꯏꯔꯤꯕ ꯅꯨꯄꯥꯗꯣ ꯈꯪꯅꯕ ꯃꯤꯑꯣꯏꯗꯣ ꯃꯥꯟꯗꯦ ꯅꯨꯄꯥ ꯑꯗꯨ ꯀꯌꯥ ꯃꯕꯨꯛꯆꯦꯜ ꯁꯦꯡꯕ ꯃꯤꯑꯣꯏ ꯃꯥꯟꯗꯦ ꯃꯤꯠꯌꯦꯡ ꯅꯥꯌꯦꯡꯕ ꯏꯆꯨꯝ ꯆꯨꯝꯗꯦ ꯅꯨꯄꯥꯗꯨꯅ ꯊꯣꯏꯕꯤꯗ ꯃꯁꯥ ꯊꯦꯡꯒꯦ ꯇꯧꯕ ꯃꯇꯝꯗ ꯊꯣꯏꯕꯤꯅ ꯌꯥꯅꯤꯡꯗꯕꯒꯤ ꯃꯇꯧ ꯎꯠꯂꯦ ꯑꯗꯨꯒ नुपा अदुना यामना उसे थवैदना थोइबीदा नोक्सिलगा नंगबुदी अइना ngami mata खुपाकना थादुना फुबी मसिदनी अइना चिंगनरिबसे अदुदी दा चिंगनबा से कोकननबा अखोयनी हयेंग अमुक्ता चतुना खंगतोकलुसे अइसु माना सुमना तौरकनी हाइबदी थाजदे नंगी वहाय अदुना थमोइसे लेताफम खंगदे याम लांगतकने पामहैबना फरेसे ngasiगीदी तुमसे हयेंग ओइना खनारसे अइ वारेबा वांगलेना होय होय तुमो ए कांकल थारागे पामहैबदो वारम माले कोकमोनगा ताइनाखिबदगी अदुमक नाखोप मखै तुमखिरमे अदुबो वांगनेदि तुमथबा यारमदे हौखिबा थोइबी मखोय अनिगी नुंसी वारिबु निंगसिंगदुना वाखल मखल मखल खंदुना लेरमे ngasidi mahakna ingoda ulakliba matawada hanaga sukman manade karigumba amadi soidana lerangani aigi thoibi nangbu kari kudong thiba nanglabagine असुमना मुरुम मुरुम सोनबगी खोंजेल अदुदा पामहैबदु मिकअप थोरकलमे अदुगा उयुम उयुम हाइरई अस इताव कोना खलोबा नंगी वाखलदो वारे तुमसा हाइबा होय होय बुंगो नानादि सिंख्रबोनी असे हाइदुना अनिदो निंथिजना तुमखिरमे मथंगी अंगनबा अयुक्की मतमदनी अनिदो हगोलकलमे थबक चकनी हाइदुना याइबिना सुंगंताना चाक थोंबिरमे वांगलेना इताव अखोयनी पुंग क्यादा जसे हाइनो चादुम चाथोगा चटपा हाइदुन ऐसे ngarang nungthinagi yumda hanjinjebani ai yumda sida chani adu ada kaim haramde ima babungna ne aibu koiti thinaramra khangpode wanglena
ꯍꯣꯔꯦꯟ ꯊꯣꯏꯕꯤ ꯈꯣꯏ ꯆꯠꯄꯗ ꯍꯥꯏꯐꯦꯠ ꯆꯪꯉꯝꯃꯁꯦ ꯅꯁꯛꯇꯣ ꯎꯠꯂꯝꯃꯒ ꯂꯥꯛꯑꯣ ꯄꯥꯝꯍꯩꯕꯅ ꯃꯣꯃꯣꯟ ꯅꯣꯛꯂꯒ ꯏꯁ ꯌꯥꯔꯦ ꯏꯕꯨꯡꯉꯣ ꯑꯗꯨꯅ ꯑꯃꯨꯛ ꯀꯥ ꯍꯦꯟꯅ ꯆꯩꯔꯛꯑꯅꯤ ꯅꯪꯒꯤ ꯊꯕꯛꯁꯦ ꯂꯣꯏꯅ ꯂꯣꯏꯁꯤꯜꯂꯝꯃꯒ ꯌꯨꯝꯗ ꯁꯥꯟꯇꯤꯗ ꯍꯟꯖꯤꯟꯈꯤꯒꯦ ꯇꯟꯖꯥꯗꯨꯗ ꯌꯥꯏꯝꯕꯤꯅ ꯕꯨꯡꯉꯣ ꯆꯥꯛ ꯆꯥꯔꯁꯤ ꯂꯥꯛꯑꯣ ꯑꯁꯨꯝꯅ ꯑꯅꯤꯗꯨ ꯆꯥꯛ ꯇꯣꯛꯂꯕ ꯃꯇꯨꯡꯗ ꯄꯥꯝꯍꯩꯕꯒꯤ ꯁꯒꯣꯜ ꯑꯗꯨ ꯇꯧꯔꯒ ꯑꯅꯤꯗꯨ ꯊꯣꯏꯕꯤꯒꯤ ꯃꯌꯨꯝ ꯇꯝꯅ ꯆꯠꯈꯤꯔꯝꯃꯤ ꯃꯈꯣꯏ ꯑꯅꯤꯅ ꯆꯠꯈꯤꯕꯗꯨꯗ ꯃꯆꯟꯅꯨꯄꯤ ꯊꯣꯏꯁꯅꯥꯁꯨ ꯎꯍꯧꯔꯗꯨꯅ ꯅꯨꯡꯉꯥꯏꯅꯤ ꯌꯨꯝ ꯍꯟꯖꯤꯜꯂꯛꯄꯗ ꯉꯔꯥꯡꯗꯒꯤ ꯏꯃꯥꯅ ꯂꯥꯟ ꯍꯧꯈ꯭ꯔꯕꯅꯤ ꯑꯗꯨꯒ ꯀꯣꯏꯆꯠꯀ ꯆꯠꯇꯅ ꯁꯣꯝꯗꯅ ꯁꯨꯝ ꯂꯦꯞꯇꯅ ꯂꯥꯛꯄꯅ ꯍꯧꯖꯤꯛꯇꯤ ꯊꯣꯏꯕꯤ ꯈꯣꯏꯒꯤ ꯈꯨꯜ ꯑꯗꯨ ꯌꯧꯔꯗꯨꯅ ꯃꯈꯣꯏꯅ ꯇꯣꯡꯂꯛꯂꯤꯕ ꯁꯒꯣꯜ ꯑꯗꯨ ꯃꯐꯝ ꯆꯥꯅ ꯃꯤꯑꯣꯏ ꯑꯃꯗ ꯁꯦꯜ ꯄꯤꯗꯨꯅ ꯁꯤꯟꯅꯔꯝꯂꯕ ꯃꯇꯨꯡꯗ ꯊꯣꯏꯕꯤꯅ ꯂꯩꯔꯤꯕ ꯌꯨꯝ ꯑꯗꯨꯗ ꯂꯣꯟꯅ ꯆꯪꯁꯤꯟꯗꯨꯅ ꯃꯣꯡꯁꯣꯡ ꯑꯃꯗꯒꯤ ꯂꯣꯠꯅ ꯌꯦꯡꯗꯨꯅ ꯂꯩꯔꯝꯃꯤ ꯁꯣꯝꯗꯅ ꯊꯣꯏꯕꯤꯗꯨ ꯃꯥꯡꯒꯣꯜ ꯑꯗꯨꯗ ꯃꯃꯥꯏ ꯃꯃꯤꯠ ꯂꯣꯏꯅ ꯈꯨꯝꯖꯤꯟꯗꯨꯅ ꯀꯞꯂꯒ ꯏꯃꯥ ꯕꯥꯕꯥ ꯑꯩ ꯌꯥꯝ ꯋꯥꯔꯦ ꯑꯩꯕꯨ ꯂꯧꯁꯤꯟꯕꯤꯔꯣ ꯑꯩ ꯍꯤꯡꯕ ꯄꯥꯝꯗꯦ ꯑꯩ ꯏꯊꯟꯇ ꯁꯤꯖꯕꯁꯨ ꯉꯝꯗꯦ ꯁꯨꯃꯥꯏꯅ ꯄꯨꯟꯁꯤꯁꯦ ꯑꯣꯏꯔꯛꯀꯅꯤ ꯈꯪꯂꯝꯅꯕꯗꯤ ꯑꯩ ꯍꯥꯟꯅ ꯄꯤꯛꯂꯤꯉꯩꯗ ꯍꯥꯠꯇꯣꯛꯄꯤꯔꯝꯕ ꯀꯩ ꯀꯥꯏꯒꯦ ꯑꯩ ꯌꯥꯝ ꯋꯥꯔꯦ ꯏꯃꯥ ꯑꯁꯨꯝꯅ ꯀꯞꯇꯨꯅ ꯂꯩꯔꯤꯉꯩ ꯏꯃꯨꯡꯗꯒꯤ ꯃꯃꯥꯇꯣꯟ ꯁꯈꯤꯅ ꯈꯣꯟꯖꯦꯜ ꯍꯧꯅ ꯍꯥꯏ ꯑꯗꯨꯋꯥꯏꯗꯅꯦ ꯀꯞꯁꯤꯟ ꯂꯥꯎꯁꯤꯟꯅ ꯇꯧꯔꯒ ꯏꯃꯨꯡ ꯑꯁꯤꯕꯨ ꯃꯥꯡꯍꯜꯂꯒꯦ ꯍꯥꯏꯔꯤꯕ꯭ꯔꯣ ꯅꯈꯧꯔꯤ ꯆꯔꯝꯕꯗꯣ ꯄꯥꯏꯔꯒ ꯃꯦꯠꯇ꯭ꯔꯤꯉꯩꯗ ꯌꯥꯝꯅ ꯊꯨꯅꯅꯦ ꯅꯄꯣꯠ ꯅꯆꯩꯁꯤꯡ ꯑꯁꯤ ꯌꯣꯝꯁꯤꯜꯂꯨ ꯂꯥꯎ ꯃꯤ ꯂꯥꯛꯄꯅ ꯍꯥꯜꯂꯅꯤ ꯂꯥꯛꯇ꯭ꯔꯤꯕꯔꯣ ꯊꯣꯏꯕꯤ ꯌꯥꯝ ꯀꯤꯖꯅ ꯐꯨꯛ ꯍꯧꯒꯠꯂꯛꯂꯒ ꯂꯥꯛꯆꯔꯤ ꯏꯃꯥꯇꯣꯟ ꯑꯁꯤ ꯍꯥꯏꯗꯨꯅ ꯏꯃꯨꯡꯗ ꯆꯪꯈꯤꯔꯝꯃꯤ ꯉꯥꯏꯍꯥꯛꯀꯤ ꯃꯇꯨꯡꯗ ꯏꯅꯥꯛ ꯀꯩꯔꯥꯛ ꯈꯨꯟꯕ ꯃꯤꯑꯣꯏꯁꯤꯡ ꯃꯥꯟꯕ ꯅꯨꯄꯥ ꯅꯍꯥ ꯈꯔ ꯌꯨꯝ ꯑꯗꯨꯗ ꯂꯥꯛꯂꯒ ꯏꯇꯩꯃ ꯍꯣꯏ ꯏꯇꯩꯃ ꯅꯅꯥꯎꯁꯤꯡ ꯂꯥꯛꯆꯔꯤꯌꯦ ꯈꯣꯟꯖꯦꯜꯗꯨ ꯇꯥꯔꯗꯨꯅ ꯁꯈꯤ ꯏꯃꯨꯡꯗꯒꯤ ꯌꯥꯝꯅ ꯐꯤꯡꯅ ꯊꯣꯔꯛꯂꯝꯃꯤ ꯑꯗꯨꯒ ꯅꯨꯄꯥꯁꯤꯡ ꯑꯗꯨ ꯎꯕꯗ ꯃꯣꯃꯣꯟ ꯅꯣꯛꯂꯒ ꯆꯦꯟꯁꯤꯜꯂꯛꯂꯒ ꯀꯗꯥꯏ ꯑꯩꯒꯤ ꯁꯦꯜꯁꯤꯡꯗꯣ ꯅꯨꯄꯥ ꯑꯗꯨꯅ ꯃꯥꯒ ꯂꯥꯛꯃꯤꯟꯅꯔꯤꯕ ꯈꯣꯡꯒꯨꯔꯣꯏꯁꯤꯡ ꯑꯗꯨꯗ ꯏꯪꯒꯤꯠ ꯇꯧꯔꯛꯂꯝꯃꯤ ꯑꯁꯨꯝ ꯇꯧꯕꯗꯒꯤꯗꯤ ꯃꯅꯥꯏꯁꯤꯡ ꯑꯗꯨꯅ ꯁꯒꯣꯜ ꯒꯥꯔꯤ ꯃꯅꯨꯡꯗꯒꯤ ꯀꯔꯤꯒꯨꯝꯕ ꯄꯣꯠꯌꯣꯝ 3ꯈꯛ ꯂꯧꯊꯣꯔꯛꯂꯒ ꯁꯈꯤꯗ ꯁꯤꯟꯅꯔꯝꯃꯤ ꯁꯈꯤꯅ ꯍꯔꯥꯎꯅ ꯃꯃꯤꯠ ꯑꯗꯨ ꯊꯥꯡꯒꯠꯂꯒ ꯄꯣꯠꯌꯣꯝꯁꯤꯡ ꯑꯗꯨ ꯃꯊꯪ ꯃꯊꯪ ꯐꯥꯛꯇꯣꯛꯇꯨꯅ ꯌꯦꯡꯂꯝꯃꯤ ꯄꯣꯠꯌꯣꯝꯁꯤꯡ ꯑꯗꯨ ꯁꯅꯥ ꯂꯨꯄꯥ ꯉꯥꯛꯇ ꯑꯣꯏꯔꯝꯃꯤ ꯁꯈꯤꯗꯤ ꯃꯗꯨꯁꯤꯡ ꯑꯗꯨ ꯎꯕꯗ ꯍꯔꯥꯎꯕꯅ ꯂꯣꯏꯔꯝꯃꯤ ꯁꯤ ꯑꯣꯏꯔꯕꯗꯤ ꯄꯨꯟꯁꯤꯁꯦ ꯑꯖꯥ ꯄꯨꯖꯥꯗ ꯅꯨꯡꯉꯥꯏꯅ ꯍꯤꯡꯕ ꯌꯥꯔꯦꯗꯅ ꯑꯗꯣ ꯍꯥꯏꯅꯈꯤꯕꯗꯤ ꯁꯣꯏꯅꯔꯣꯏꯁꯤꯀꯣ ꯅꯪꯒꯤ ꯑꯄꯥꯝꯕ ꯈꯨꯗꯤꯡꯃꯛ ꯑꯩꯈꯣꯏꯅ ꯁꯤꯟꯅꯔꯕꯅꯤ ꯃꯁꯤꯕꯨ ꯐꯪꯂꯕꯗꯤ ꯑꯃꯁꯦ ꯅꯈꯣꯏꯅ ꯊꯣꯛꯄ ꯑꯗꯨꯃꯛ ꯇꯧꯖꯈ꯭ꯔꯣ ꯌꯣꯟꯊꯣꯛꯀꯦꯔꯥ ꯁꯥꯟꯅꯄꯣꯠꯀꯨꯝꯅ ꯁꯥꯟꯅꯊꯣꯛꯀꯦꯔꯥ ꯑꯄꯥꯝꯕ ꯃꯑꯣꯡꯗ ꯁꯥꯟꯅꯖꯔꯣ ꯑꯗꯣ ꯃꯁꯥꯅꯗꯤ ꯈꯪꯗ꯭ꯔꯤꯕꯅꯤ ꯑꯩꯅ ꯅꯪꯉꯣꯟꯗ ꯊꯥꯖꯕ ꯁꯥꯔꯤꯕꯅꯤ ꯍꯥꯏꯕꯗꯤ ꯊꯣꯏꯕꯤꯁꯦ ꯅꯍꯥꯛꯀꯤ ꯇꯥꯂꯣꯏ ꯑꯣꯏꯅꯅꯕ ꯍꯥꯏꯗꯨꯅ ꯃꯉꯣꯟꯗꯗꯤ ꯍꯥꯏꯖꯟꯅꯤꯕꯅꯤ ꯅꯨꯄꯥ ꯑꯗꯨꯅ ꯑꯗꯨꯕꯨꯗꯤ ꯏꯇꯩꯃ ꯑꯩꯉꯣꯟꯗ ꯏꯈꯨꯠ ꯆꯜꯂꯕ ꯅꯨꯄꯤꯕꯨ ꯂꯦꯝꯅ ꯊꯥꯕ ꯍꯧꯅꯕ꯭ꯔꯣ ꯑꯩꯒꯤ ꯍꯥꯟꯅ ꯑꯣꯏꯒꯅꯤ ꯑꯗꯨꯒ ꯑꯣꯛꯇꯕꯁꯤꯡꯒꯤ ꯃꯈꯣꯜꯗ ꯁꯦꯟꯐꯝ ꯑꯆꯧꯕ ꯑꯃ ꯌꯥꯅꯔꯒ ꯂꯩꯍꯟꯈꯤꯅꯤ ꯁꯤꯅꯤ ꯑꯩꯒꯤ ꯂꯥꯂꯣꯡ ꯍꯥꯏꯕꯕꯨ ꯑꯗꯣ ꯏꯇꯩꯃ ꯄꯨꯝꯅꯃꯛꯁꯦ ꯊꯣꯏꯕꯤꯒꯤ ꯃꯄꯥꯕꯨꯡꯅ ꯈꯪꯂꯛꯂꯕꯗꯤ ꯀꯝꯗꯧꯕ ꯍꯣ ꯈꯪꯂꯣꯏ ꯑꯩꯅ ꯃꯥꯡꯈ꯭ꯔꯦ ꯍꯥꯏꯅ ꯀꯩꯅꯣ ꯄꯪꯍꯥꯏꯗ ꯍꯥꯏꯖꯤꯜꯂꯕꯗꯤꯅꯦ ꯃꯇꯝ ꯈꯔ ꯀꯞꯆꯔꯕꯁꯨ ꯇꯟꯗꯅ ꯃꯔꯥꯏꯅ ꯇꯣꯛꯆꯈ꯭ꯔꯅꯤ ꯑꯗꯨꯒ ꯑꯩꯅ ꯁꯅꯥ ꯂꯨꯄꯥꯁꯤꯡ ꯑꯁꯦ ꯃꯉꯣꯟꯗ ꯂꯣꯏꯅ ꯎꯠꯄ ꯃꯇꯝꯗ ꯀꯅꯥꯒꯤ ꯃꯆꯥꯅꯨꯄꯤ ꯅꯤꯡꯁꯤꯡꯕꯒꯥꯏ ꯃꯃꯤꯠ ꯑꯗꯣ ꯊꯛꯀꯠꯈ꯭ꯔꯗꯕꯅꯤ ꯐꯔꯦ ꯑꯗꯨꯗꯤ ꯏꯇꯩꯃ ꯊꯣꯏꯕꯤꯗꯨ ꯄꯨꯊꯣꯛꯄꯤꯔꯣ ꯑꯩꯈꯣꯏ ꯀꯣꯏꯕ ꯌꯥꯔꯣꯏ ꯅꯨꯄꯤ ꯑꯃꯁꯨ ꯌꯧꯔꯛꯑꯗꯕꯅꯤ ꯃꯍꯥꯛꯀ ꯄꯨꯟꯅ ꯍꯥꯏꯔꯤꯕ ꯃꯐꯝ ꯑꯗꯨꯗ ꯄꯨꯈꯤꯒꯗꯕꯅꯤ ꯑꯣ ꯂꯝꯕꯤ ꯂꯝꯈꯥꯡꯗꯅꯦ ꯅꯨꯄꯤ ꯑꯁꯤꯅ ꯂꯥꯎꯔꯛꯂꯕꯗꯤ ꯀꯝꯗꯧꯕ ꯑꯁ ꯑꯗꯨꯃꯥꯏꯅꯒ ꯇꯧꯔꯕꯗꯤ ꯑꯩꯗꯤ ꯃꯥꯡꯖꯔꯦ ꯂꯩꯀꯥꯏ ꯃꯌꯥꯝ ꯆꯪꯗꯨꯅ ꯏꯃꯥ ꯏꯄꯦꯝꯃ ꯑꯩꯕꯨ ꯂꯨꯒ ꯀꯣꯛꯂꯕꯗꯤ ꯂꯣꯏꯔꯦꯅꯦꯍꯦ ꯅꯈꯣꯏ ꯆꯦꯛꯁꯤꯟꯅ ꯄꯨꯈꯣꯀꯣ ꯑꯩꯈꯣꯏ ꯊꯣꯏꯕꯤꯁꯦ ꯌꯥꯝ ꯁꯤꯡꯕꯅꯤ ꯅꯈꯣꯏꯒꯤ ꯋꯥꯍꯩ ꯑꯃꯈꯛꯇ ꯈꯪꯈꯤꯕꯁꯨ ꯌꯥꯏ ꯑꯗꯨꯅꯅꯦ ꯆꯦꯛꯁꯤꯟꯅ ꯇꯧ ꯑꯩꯅ ꯅꯝꯗꯅ ꯃꯍꯥꯛꯀꯤ ꯂꯥꯏꯔ ꯆꯗꯠꯅꯕ ꯅꯨꯄꯥ ꯑꯗꯣ ꯀꯥꯏꯅꯍꯜꯂꯤꯕꯅꯤ ꯃꯄꯥꯕꯨꯡꯅꯁꯨ ꯅꯨꯄꯥꯗꯣ ꯌꯥꯗꯦ ꯅꯍꯥꯛꯀ ꯂꯨꯍꯣꯡꯕꯗ ꯑꯌꯥꯕ ꯄꯤꯔꯛꯂꯦ ꯍꯥꯏꯅ ꯀꯞꯁꯤꯟ ꯂꯧꯁꯤꯟꯅꯔꯕ ꯃꯇꯨꯡꯗꯅꯦ ꯀꯣꯟꯅ ꯊꯪꯗ ꯃꯄꯥꯕꯨꯡꯒꯤ ꯈꯜꯂꯒ ꯄꯨꯝꯅꯃꯛ ꯑꯁꯦ ꯌꯥꯔꯛꯂꯤꯕꯅꯤ ꯃꯄꯥꯕꯨꯡ ꯑꯗꯨꯗꯤ ꯆꯥꯛ ꯌꯥꯝ ꯆꯥꯕ ꯑꯄꯪꯕꯅꯤꯅ ꯁꯈꯤ ꯑꯩꯒꯤ ꯂꯥꯂꯣꯡ ꯑꯁꯦ ꯀꯔꯤꯃꯠꯇ ꯈꯪꯖꯄꯣꯠ ꯅꯠꯇꯦ ꯅꯨꯄꯥꯗꯨꯅ ꯅꯣꯛꯂꯒ ꯑꯗꯨꯕꯨꯗꯤ ꯑꯩꯈꯣꯏꯁꯨ ꯑꯗꯨ ꯍꯥꯡꯅ ꯄꯪꯕ ꯅꯠꯇꯦꯗ ꯃꯈꯣꯏꯒꯤ ꯆꯥꯅꯅꯕ ꯄꯣꯠꯁꯛꯇ ꯇꯨꯝꯅꯤꯡꯅꯕ ꯍꯤꯗꯥꯛ ꯍꯥꯞꯆꯤꯜꯂꯒ ꯇꯨꯝꯍꯟꯗꯨꯅ ꯄꯨꯔꯛꯂꯤꯕꯅꯤ ꯑꯗꯨꯅ ꯀꯔꯤꯁꯨ ꯈꯨꯗꯣꯡꯊꯤꯕ ꯅꯪꯂꯨꯏ ꯑꯁꯤ ꯍꯥꯏꯗꯨꯅ ꯈꯣꯟꯖꯦꯜ ꯍꯧꯅ ꯅꯣꯛꯆꯔꯝꯃꯤ ꯃꯇꯧ ꯀꯌꯥꯁꯤꯡ ꯑꯁꯤ ꯎꯔꯗꯨꯅ ꯉꯁꯥꯏꯗꯒꯤ ꯂꯣꯟꯅ ꯌꯦꯡꯗꯨꯅ ꯂꯩꯔꯤꯕ ꯃꯈꯣꯏ ꯑꯅꯤꯗꯤ ꯐꯨꯅꯤꯡꯕꯅ ꯍꯥꯠꯅꯤꯡꯕꯅ ꯃꯈꯨꯠ ꯑꯗꯨ ꯃꯔꯦꯡ ꯍꯦꯛ ꯆꯠꯂꯕꯅꯤ ꯑꯗꯨ ꯃꯇꯥꯡ ꯆꯥꯕ ꯑꯃ ꯉꯥꯏꯗꯨꯅ ꯂꯩꯔꯤꯕꯅꯤ ꯅꯨꯄꯥ ꯑꯗꯨꯅ ꯏꯇꯩꯃ ꯆꯠꯂꯣ ꯊꯣꯏꯕꯤꯗꯨ ꯀꯧꯊꯣꯛꯄꯤꯔꯨꯔꯣ ꯑꯩꯈꯣꯏ ꯊꯦꯡꯈ꯭ꯔꯅꯤ ꯁꯈꯤꯅ ꯈꯣꯟꯖꯦꯜꯒꯗꯨ ꯅꯧꯊꯔꯒ ꯕꯦꯝꯃ ꯊꯣꯏꯕꯤ ꯍꯣ ꯏꯃꯥꯒꯤ ꯊꯣꯏꯕꯤ ꯅꯍꯥꯛꯄꯨ ꯂꯣꯏꯗ꯭ꯔꯤꯕꯔꯣ ꯅꯕꯨꯡꯁꯤꯡꯁꯦ ꯉꯥꯏꯗꯨꯅ ꯂꯩꯔꯦꯅꯦ ꯅꯪꯕꯣ ꯊꯣꯏꯕꯤꯅ ꯏꯃꯨꯡꯗꯒꯤ ꯋꯥꯈꯜ ꯅꯨꯡꯉꯥꯏꯇꯅ ꯊꯣꯔꯛꯂꯒ
Ima, ai loire. Sakina nungsiba saduna kapsinaraga thoibibu konsilaga. Ima su ichabu nungsidaba nate. Adu ningol mapoknina karidi upai lei. Nabung asiga nungsi chanana yum panminaduna hingminau ko. Thoibina su kaplaga. Hoi mata. Ado, babungu matam chuppada luna tawbiyu ko. Macha aina chalamdai mikupsida. Ngahaktang aibu manggol pibirabadi kayada nungaigani. Napabung sunya tabak na yadaduna tawribani. Adubu kaysu khanganu. Nong mo haunaraga punna laklaga loiredana. Ima tuan, soidana lau ko. Hoi hoi, chalo ko imagi bima. Asumna chatke haiduna hek tawrakpagi matam aduda khanghaudana wanglen adu mongsong adudagi thoraklaga thoibigi manakta changsilaklaga khonjel hauna. Ai ama ichau chawna leiringaida aigi nungsibibu pukhiba yaroi. Wada tabada nupa aduna thawai usitana. Nangdi kari oidana. Popang sudaba laira machana hakpu kanana nungsibidoino. Wanglenna nakhoi kana amatana nungsidrabasu aigi taloi ogidoriba thoibinadi machin balda nungshide haina lisingda haijasan mathamoidadi aigi nungsiba khaktani yarunggadab. Thoibi wanglenda yengba tamak yengi wade nganglamde Sakina sauna. Hai, laira chudanaba nupa nangna karina tikna thauna leiduna wahaising ado hairibano. Mama ama oina apokpa icha natragasu afaba mafamda thajaba haibase aigi ithau masida khuthingjilakano afaba khak oiroi. Wanglena machindu chinglaga noklaga. O macha yonthopa ngambi mama nangnabu icha kainaga su kaujaba sai. Wada tabada Sakidi thoibina khangkiba tare khalladuna ikak tawraga. He, nang lekai miyam taklaga phuhalu haibro. Bema, thoibi, namada sumna ngangalibase karigino. Asi haiduna kapsinnaraklambe thoibina sauna wangleda khupakna tharaga. Nangna ngangliba wanganga do kaino. Nangna duna hairaga aina nungsibini haina khanbra. Chakhur jalo. Asi haiduna ilambe. Wanglena thoibida munna ngahak yenglamlaga Sakina pairiba podyom sing adu mullaga leimaida hidoklambe. Tarakliba sana lupa mayam sing adu ubada thoibina ngakna yengduna leirame. Sakidi pakana sana sing adu khomjilaga. Napabung na biramba sana ngaktani. Wanglena khonjel hauna thoibida yenglaga. Makhut aduna nupa sing adu da thillaga. Masigi nupila lon. Selga miyoibaga sinaraga nupi singbu oktabi ohenba kanggo sigidamakta. Nahakna harauna chakadoribase. Wada tabada thoibina ngakna Sakida yenglaklame. Sakina. Bema, lairaba, mathong marang khangdaba nupasina nganglaga pangtha thajagana. Imaton, hayo, nupasingse kanana. Aduga imatonda asuk yam khrab. Talabasu phangba ngamlaroidaba sana lupasing asina kadaidagin. Ibung wanglena hairiba wafamase chunggadoribra. Haibiu imaton. Sakina machina du kumpham khangdana leiringai khanghodana mafam aduda lekai miyoi kaya amasu mapabung saratka pamhaibaga lamjingduna laklame. Aduga phatraba nupasing adubu chenkidanaba pamhaibana phajanduna loina phudeklame. Aduga Sakibuso makhut punsinduna thaname. Saratna nangbu mapok khuding ima haiba ming adubu phangkigadran apokpa nate haiduna kayada phattaba lambi asida khong thangjilamleba. Aisibu nangna chak chara khara pizaraga pangyada yagani haina khanbra. Pangyada yaba macha nungsiba masak khangdaba nahakuma malurabra. Asuk chakhuttaba. Tugachai. Lekai miyamdugi maraktagi miyam sing tabiyo. Asigumba machabu yonthopa ngamba mama ase chairak pigadabani lemna thagumsi. Sunu yangang taiduna awangbu chingthakta kana changnadana leiba surung aduda thamgadabani. Mayamna su khonjel hauna. Thamgadabani. Saki pakhatna khonjel thokna kaplaga thoibigi makhong konduna. Imagi bema namaibu mukta kanbiyu. Ayamna lankri. Thoibina makhong adu kauthoklaga sauna. Nahakumbasidi miyoiba oina pokpada matik puchade. Tukujai thengkano. Miyam aduna nupila lonba nupasing asisune matik chabadan dipise. Asi haiduna phattaba miyoi sing adu loina phaduna lekai miyam sing aduna puduna chatkirame. Saratna Ipagi thoibi yagi punsi manglamganida. Yengoi tu nabung sing asina nahakpu kanbirabani. Thoibi wanglenda chai kingang ki basing aduna maram oiraga ikaiduna kaujaba phawba ngamjaramde. Mataudu khangladuna pamhaibana noklaga. Ipagumlaba nabung ka hairnuko
ꯑꯩꯕꯨꯗꯤ ꯏꯕꯨꯡ ꯍꯥꯏꯅ ꯀꯧꯔꯁꯨ ꯌꯥꯏ ꯑꯗꯣ ꯑꯩ ꯅꯠꯇꯕ ꯁꯥꯐꯕ ꯅꯨꯄꯥ ꯑꯃꯁꯤꯗꯤꯅꯦ ꯅꯌꯥ ꯅꯨꯄꯥꯅꯤ ꯁꯔꯠꯅ ꯍꯔꯥꯎꯅ ꯍꯩꯃꯥ ꯁꯤꯕꯣ ꯅꯍꯥꯛꯄꯨ ꯍꯥꯟꯅ ꯍꯥꯏꯕ ꯌꯥꯗ꯭ꯔꯣ ꯏꯀꯥꯏꯔꯤꯅꯦ ꯍꯥꯏꯅ ꯇꯧꯔꯤꯁꯤ ꯌꯦꯡꯉꯨꯅꯦ ꯋꯥꯡꯂꯦꯟꯅ ꯁꯔꯠꯀꯤ ꯃꯈꯣꯡ ꯁꯣꯛꯅ ꯈꯨꯔꯨꯝꯂꯒ ꯄꯥꯕꯨꯡ ꯅꯆꯥ ꯑꯩꯅ ꯁꯤ ꯍꯥꯏꯗꯨꯅ ꯋꯥꯔꯧꯕꯤꯅꯨ ꯉꯁꯤꯗꯤ ꯑꯩ ꯊꯣꯏꯕꯤꯁꯦ ꯄꯨꯖꯈ꯭ꯔꯒꯦ ꯍꯌꯦꯡ ꯑꯌꯨꯛ ꯉꯟꯇꯥꯅ ꯑꯍꯜ ꯂꯃꯟ ꯇꯧꯔꯒ ꯂꯥꯛꯆꯔꯒꯦ ꯁꯔꯠꯅ ꯅꯣꯛꯂꯒ ꯏꯍꯦ ꯑꯗꯨꯝꯅ ꯇꯧꯕ ꯐꯠꯇꯦꯁꯦ ꯅꯪꯅ ꯍꯥꯏꯗ꯭ꯔꯕꯃꯛꯁꯨ ꯑꯩꯅ ꯑꯗꯨꯝ ꯏꯆꯥꯁꯦ ꯅꯪꯉꯣꯟꯗ ꯊꯥꯖꯕ ꯊꯝꯕꯅ ꯅꯇꯨꯡ ꯑꯗꯨꯃꯛ ꯏꯜꯍꯜꯂꯛꯀꯗꯧꯕꯅꯤ ꯍꯥ ꯊꯣꯏꯕꯤ ꯆꯠꯂꯣ ꯆꯠꯂꯣ ꯅꯪꯒꯤ ꯄꯨꯖꯒꯗꯕ ꯐꯤꯔꯣꯜꯁꯤꯡ ꯑꯗꯣ ꯌꯣꯝꯁꯤꯟꯖꯔꯨꯔꯣ ꯑꯁꯨꯝꯅ ꯂꯩꯅꯔꯤꯉꯩ ꯇꯥꯟꯖꯥ ꯑꯁꯤꯗ ꯈꯪꯍꯧꯗꯅ ꯉꯁꯥꯏ ꯐꯠꯇꯕ ꯅꯨꯄꯥꯁꯤꯡ ꯑꯗꯨꯅ ꯐꯥꯗꯨꯅ ꯄꯨꯕꯤꯔꯛꯈꯤꯕ ꯅꯨꯄꯤ ꯃꯆꯥ ꯑꯗꯨ ꯃꯤꯀꯞ ꯊꯣꯔꯛꯂꯗꯨꯅ ꯃꯄꯥꯟꯗ ꯏꯉꯛ ꯉꯛꯅ ꯊꯣꯔꯛꯂꯝꯃꯤ ꯃꯗꯨ ꯎꯕꯗ ꯃꯔꯤꯗꯨꯗꯤ ꯏꯉꯛ ꯉꯛꯅ ꯌꯦꯡꯅꯗꯨꯅ ꯂꯩꯔꯝꯃꯤ ꯅꯨꯄꯤꯗꯨꯅ ꯉꯛꯅ ꯑꯩꯗꯤ ꯃꯐꯝꯁꯤꯗ ꯀꯃꯥꯏꯅ ꯂꯩꯔꯝꯃꯤꯕ ꯑꯁꯤ ꯍꯥꯏꯗꯨꯅ ꯃꯃꯥꯡꯗ ꯍꯧꯈꯤꯕ ꯊꯧꯗꯣꯛꯁꯤꯡ ꯑꯗꯨ ꯅꯤꯡꯁꯤꯡꯂꯒ ꯀꯞꯊꯔꯛꯏ ꯑꯩꯅ ꯄꯨꯈ꯭ꯔꯤꯗ ꯏꯁꯤꯡ ꯁꯣꯛꯅꯕ ꯊꯧꯔꯥꯡ ꯇꯧꯔꯤꯉꯩꯗ ꯒꯨꯟꯗꯥꯁꯤꯡꯁꯦ ꯂꯥꯛꯇꯨꯅ ꯑꯐꯕ ꯃꯤꯑꯣꯏ ꯁꯥꯗꯨꯅ ꯑꯩꯕꯨ ꯃꯆꯜ ꯑꯃꯒꯨꯝ ꯈꯟꯍꯟꯈꯤ ꯑꯗꯨꯒ ꯀꯔꯤꯒꯨꯝꯕ ꯑꯃ ꯆꯥꯎ ꯍꯥꯏꯗꯨꯅ ꯄꯨꯊꯣꯔꯛꯄꯗꯒꯤ ꯑꯩꯅ ꯀꯩꯁꯨ ꯈꯟꯗꯅ ꯆꯥꯈꯤꯕꯅꯤ ꯃꯗꯨꯗ ꯑꯩ ꯀꯣꯛ ꯉꯥꯎꯔꯛꯇꯨꯅ ꯂꯩꯃꯥꯏꯗ ꯑꯗꯨꯝ ꯍꯥꯏꯊꯈ꯭ꯔꯦ ꯑꯩ ꯈꯪꯉꯤ ꯃꯣꯏꯅ ꯑꯩꯕꯨ ꯐꯥꯕ ꯁꯣꯏꯗꯅ ꯑꯣꯏꯔꯝꯒꯅꯤ ꯑꯩ ꯀꯃꯥꯏꯅ ꯇꯧꯗꯣꯏꯅꯣ ꯅꯨꯃꯤꯠꯁꯨ ꯇꯥꯔꯦ ꯋꯥꯡꯂꯦꯟꯅ ꯏꯆꯥ ꯅꯍꯥꯛ ꯈꯛꯇꯃꯛ ꯅꯠꯇꯦ ꯊꯣꯏꯕꯤꯁꯨ ꯅꯍꯥꯛꯀꯨꯝꯅ ꯐꯥꯗꯨꯅ ꯄꯨꯗꯨꯅ ꯆꯠꯀꯗꯕꯒꯤ ꯏꯇꯥꯎ ꯑꯩꯈꯣꯏ ꯑꯅꯤꯅ ꯀꯟꯕꯤꯍꯧꯕꯅꯤ ꯋꯥꯗꯨ ꯇꯥꯕꯗ ꯅꯨꯄꯤꯗꯨꯅ ꯅꯈꯣꯏꯅ ꯀꯟꯕꯤꯔꯤꯕꯁꯤꯕꯨꯗꯤ ꯂꯥꯏꯕꯛ ꯌꯥꯝꯅ ꯐꯩ ꯑꯗꯨꯕꯨ ꯑꯩꯗꯤ ꯅꯨꯄꯤꯅꯤ ꯍꯧꯖꯤꯛꯄꯨ ꯑꯩꯒꯤ ꯌꯨꯝꯗ ꯅꯈꯣꯏꯅ ꯑꯃꯨꯛ ꯊꯤꯜꯂꯨꯕꯗ ꯑꯩ ꯌꯨꯝꯗ ꯆꯪꯍꯜꯂꯛꯑꯔꯣꯏ ꯑꯩꯈꯣꯏ ꯄꯥꯕꯨꯡꯗꯣ ꯌꯥꯝ ꯁꯥꯊꯤ ꯅꯨꯄꯤꯅ ꯈꯤꯇꯪ ꯊꯦꯡꯅ ꯍꯟꯖꯤꯜꯂꯛꯄ ꯌꯥꯗꯦ ꯑꯗꯨꯝ ꯉꯥꯡꯉꯤ ꯑꯁ ꯑꯗꯨꯗꯤ ꯀꯝꯗꯧꯅꯤ ꯅꯨꯄꯤꯗꯨꯅ ꯋꯥꯡꯂꯦꯟꯒꯤ ꯃꯅꯥꯛꯇ ꯆꯪꯁꯤꯜꯂꯒ ꯏꯕꯣ ꯑꯩ ꯁꯛꯁꯨ ꯑꯗꯨꯝ ꯐꯖꯕꯅꯤ ꯂꯟ ꯊꯨꯝꯁꯨ ꯑꯗꯨꯝ ꯄꯥꯏ ꯑꯩꯒꯤ ꯏꯖꯠꯄꯨ ꯑꯝꯇ ꯀꯟꯕꯤꯌꯨ ꯑꯩꯈꯣꯏꯅꯤ ꯆꯦꯜꯂꯁꯦ ꯋꯥꯗꯨ ꯇꯥꯕꯗ ꯊꯣꯏꯕꯤꯅ ꯐꯠ ꯂꯥꯎꯅ ꯆꯪꯁꯤꯜꯂꯛꯂꯒ ꯋꯥꯡꯂꯦꯟꯒꯤ ꯃꯈꯨꯠ ꯑꯗꯨꯗ ꯀꯣꯟꯁꯤꯜꯂꯒ ꯃꯥꯗꯤ ꯑꯩꯒ ꯅꯨꯡꯁꯤꯅꯕꯅꯤ ꯋꯥꯡꯂꯦꯟꯅ ꯄꯥꯝꯍꯩꯕꯗ ꯃꯈꯨꯠ ꯊꯤꯜꯂꯒ ꯇꯨ ꯃꯥ ꯄꯥꯈꯪꯅꯤ ꯅꯨꯡꯁꯤꯅꯕꯁꯨ ꯀꯅꯥꯝꯇ ꯂꯩꯇꯕꯅꯤ ꯋꯥꯗꯨ ꯇꯥꯕꯗ ꯅꯨꯄꯤꯗꯨꯅ ꯄꯥꯝꯍꯩꯕꯒꯤ ꯃꯅꯥꯛꯇꯝꯅ ꯆꯦꯟꯁꯤꯜꯂꯛꯂꯝꯃꯤ ꯄꯥꯝꯍꯩꯕꯁꯨ ꯆꯦꯟꯕ ꯅꯪꯗ꯭ꯔꯤꯉꯩꯗ ꯅꯨꯄꯤꯗꯨꯅ ꯐꯥꯔꯒ ꯃꯈꯣꯏ ꯑꯅꯤ ꯆꯦꯜꯂꯗꯧꯕꯅꯤꯅ ꯑꯩꯁꯨ ꯅꯉꯣꯟꯗ ꯆꯦꯜꯂꯒꯦ ꯍꯥꯏꯅ ꯈꯜꯂꯤ ꯑꯩꯕꯨ ꯄꯨꯕꯤꯔꯣ ꯑꯩ ꯄꯥꯕꯨꯡꯅ ꯐꯨꯕ ꯆꯩꯕꯗꯣ ꯌꯥꯝ ꯅꯥꯏꯌꯦꯕ ꯄꯥꯝꯍꯩꯕꯗꯤ ꯅꯨꯄꯤꯒ ꯍꯩꯅꯗꯕꯒ ꯇꯧꯐꯝ ꯈꯪꯗ꯭ꯔꯦ ꯉꯁꯤ ꯈꯛꯇ ꯊꯦꯡꯅꯕ ꯅꯪꯕꯨ ꯀꯃꯥꯏꯅ ꯑꯩꯒꯤ ꯄꯨꯟꯁꯤꯒꯤ ꯑꯣꯏꯅ ꯂꯩꯃꯤꯟꯅꯒꯗꯧꯔꯤꯕꯅꯣ ꯑꯉꯥꯎ ꯑꯐꯩ ꯍꯦꯛ ꯃꯥꯜꯂꯗꯅ ꯑꯩ ꯉꯝꯃꯔꯣꯏ ꯑꯩꯁꯨ ꯅꯪꯕꯨ ꯀꯅꯥꯅꯣ ꯍꯥꯏꯕ ꯃꯁꯛ ꯈꯪꯗꯦ ꯑꯗꯨ ꯑꯣꯏꯔꯁꯨ ꯃꯕꯨꯛ ꯐꯔꯝꯗꯧ ꯃꯥꯜꯂꯤ ꯑꯩꯁꯨ ꯃꯕꯨꯛ ꯌꯥꯝ ꯐꯩ ꯊꯥꯖꯗ꯭ꯔꯒꯅꯦ ꯑꯩꯒꯤ ꯂꯩꯀꯥꯏꯗ ꯆꯠꯇꯨꯅ ꯍꯪꯉꯨ ꯏꯁ ꯍꯧꯖꯤꯛ ꯅꯨꯃꯤꯗꯥꯡ ꯇꯥꯔꯀꯥꯟꯁꯤꯗ ꯑꯃꯨꯛ ꯆꯠꯂꯒ ꯅꯣꯏ ꯂꯩꯀꯥꯏꯗ ꯍꯪꯉꯨꯗꯣꯏꯕ ꯅꯃꯤꯡꯁꯨ ꯈꯪꯗꯅ ꯃꯤꯡꯕꯨꯗꯤ ꯊꯥꯕꯂꯩ ꯀꯧꯏ ꯃꯤꯡꯒꯗꯤ ꯌꯥꯝ ꯏꯪ ꯇꯞꯄꯤꯒ ꯃꯥꯜꯂꯤ ꯊꯥꯕꯂꯩ ꯀꯥꯏꯅ ꯊꯥꯕꯂꯩ ꯃꯕꯨꯛꯅꯤꯡꯗꯨ ꯅꯨꯡꯁꯤꯔꯛꯂꯗꯨꯅ ꯁꯥꯎꯕꯣꯏ ꯂꯥꯛꯄꯣꯏ ꯌꯥꯔꯦ ꯅꯈꯣꯏ ꯃꯌꯥꯝ ꯑꯩꯅ ꯍꯥꯏꯕꯁꯦ ꯊꯥꯖꯗ꯭ꯔꯕꯗꯤ ꯑꯩ ꯈꯨꯗꯤꯡꯃꯛ ꯂꯥꯟꯊꯦꯡꯅꯖꯔꯒꯦ ꯑꯩꯕꯨ ꯌꯨꯝꯗ ꯊꯤꯟꯕꯤꯔꯣ ꯑꯩꯈꯣꯏ ꯄꯥꯕꯨꯡꯗꯣ ꯑꯩꯒꯤ ꯑꯄꯣꯛꯄ ꯏꯄꯥ ꯅꯠꯇꯦ ꯑꯩꯅꯗꯤ ꯍꯦꯛ ꯄꯣꯛꯆꯕ ꯑꯩꯒꯤ ꯄꯥꯕꯨꯡꯅꯤ ꯍꯥꯏꯅ ꯈꯟꯕꯅꯤ ꯑꯗꯨꯕꯨ ꯃꯍꯥꯛꯇꯤ ꯑꯩꯕꯨ ꯅꯨꯡꯁꯤꯕ ꯉꯝꯗꯦ ꯉꯁꯤ ꯐꯠꯇꯕ ꯃꯤꯑꯣꯏꯁꯤꯡ ꯑꯁꯤꯅ ꯐꯥꯔꯤꯁꯤꯁꯨ ꯃꯍꯥꯛꯀꯤ ꯈꯨꯖꯤꯜ ꯊꯧꯔꯥꯡ ꯁꯣꯏꯗꯅ ꯑꯣꯏꯔꯝꯒꯅꯤ ꯑꯩꯅ ꯁꯦꯡꯅ ꯊꯥꯖꯩ ꯑꯩꯕꯨ ꯃꯐꯝ ꯑꯃꯗ ꯊꯤꯟꯕꯤꯔꯝꯃꯨ ꯑꯁꯤ ꯍꯥꯏꯗꯨꯅ ꯍꯦꯛ ꯍꯦꯛ ꯂꯥꯎꯕ ꯃꯈꯩ ꯀꯞꯂꯛꯂꯝꯃꯤ ꯋꯥꯡꯂꯦꯟꯅ ꯄꯥꯝꯍꯩꯕꯒꯤ ꯃꯀꯣꯛꯇ ꯀꯛꯁꯤ ꯍꯠꯂꯒ ꯊꯦꯝꯕꯤꯌꯨ ꯍꯥꯏꯕꯒꯨꯝꯅ ꯏꯪꯒꯤꯠ ꯇꯧꯔꯛꯂꯝꯃꯤ ꯄꯥꯝꯍꯩꯕ ꯀꯞꯅꯤꯡꯕ ꯑꯃ ꯌꯥꯎꯔꯦ ꯎꯄꯥꯏ ꯂꯩꯇꯦ ꯊꯥꯕꯂꯩꯒꯤ ꯃꯅꯥꯛꯇ ꯆꯪꯁꯤꯜꯂꯛꯂꯒ ꯃꯄꯤ ꯑꯗꯨ ꯇꯩꯊꯣꯛꯄꯤꯔꯝꯃꯤ ꯊꯥꯕꯂꯩ ꯄꯦꯔꯤ ꯄꯦꯔꯤ ꯄꯥꯝꯍꯩꯕꯗ ꯅꯤꯡꯉꯝꯗꯅ ꯌꯦꯡꯖꯔꯛꯂꯝꯃꯤ ꯃꯤꯠꯌꯦꯡ ꯑꯗꯨꯗ ꯄꯥꯝꯍꯩꯕ ꯀꯔꯤꯅꯣꯃ ꯐꯥꯎꯈ꯭ꯔꯦ ꯃꯊꯕꯥꯛꯀꯤ ꯃꯤꯍꯨꯜ ꯑꯗꯨ ꯈꯪꯌꯥꯡ ꯌꯥꯡꯅ ꯆꯦꯜꯂꯛꯄꯒꯨꯝ ꯇꯧꯔꯛꯏ ꯊꯥꯕꯂꯩꯅ ꯏꯕꯣ ꯑꯩꯕꯨ ꯃꯐꯝ ꯑꯃꯗ ꯊꯤꯟꯕꯤꯔꯝꯃꯨ ꯃꯁꯤꯃꯗꯤ ꯅꯈꯣꯏꯅ ꯌꯥꯕꯤꯌꯨ ꯑꯩ ꯌꯨꯝꯗꯗꯤ ꯍꯟꯅꯤꯡꯗ꯭ꯔꯦ ꯄꯥꯝꯍꯩꯕꯅ ꯃꯣꯃꯣꯟ ꯅꯣꯛꯂꯒ ꯊꯥꯕꯂꯩꯒꯤ ꯃꯈꯨꯠ ꯑꯗꯨ ꯄꯥꯏꯔꯒ ꯀꯔꯤꯒꯤ ꯃꯊꯣꯡ ꯃꯔꯝ ꯈꯪꯗꯕ ꯌꯨꯝ ꯑꯃꯗ ꯊꯤꯜꯂꯨꯗꯣꯏꯅꯣ ꯊꯥꯕꯂꯩ ꯅꯍꯥꯛꯇꯤ ꯄꯥꯝꯍꯩꯕꯒꯤꯅꯤ ꯊꯥꯕꯂꯩꯅ ꯉꯛꯅ ꯀꯅꯥꯅꯣ ꯄꯥꯝꯍꯩꯕꯗꯤ ꯋꯥꯗꯨ ꯇꯥꯕꯗ ꯃꯌꯥꯝꯗꯣ ꯋꯥ ꯀꯥꯏꯕ ꯃꯈꯩ ꯅꯣꯛꯂꯝꯃꯤ ꯄꯥꯝꯍꯩꯕ ꯏꯀꯥꯏꯔꯞ ꯇꯧꯅ ꯄꯥꯝꯍꯩꯕ ꯍꯥꯏꯗꯣ ꯑꯩꯅꯤ ꯀꯩꯅꯣ ꯅꯪꯁꯨ ꯑꯩꯒꯤ ꯃꯤꯡ ꯐꯥꯎꯕ ꯈꯪꯉꯨꯗꯅ ꯊꯥꯕꯂꯩꯅ ꯑꯗꯣ ꯅꯪꯅ ꯍꯥꯟꯅ ꯍꯥꯏꯗꯤ ꯍꯥꯏꯗꯅ ꯑꯩ ꯀꯃꯥꯏꯅ ꯈꯪꯗꯣꯏꯅꯣ ꯑꯗꯨꯁꯨ ꯆꯨꯝꯃꯤꯅꯦ ꯏꯇꯥꯎ ꯅꯣꯏ ꯂꯩꯍꯧꯈꯤꯗ꯭ꯔꯣ ꯑꯩꯗꯤ ꯆꯠꯂꯝꯃꯒꯦꯍꯦ
ꯑꯁꯤ ꯍꯥꯏꯗꯨꯅ ꯃꯣꯏ ꯑꯅꯤꯗꯨ ꯃꯣꯃꯣꯟꯒ ꯅꯣꯛꯃꯤꯟꯅꯔꯒ ꯍꯥꯟꯅ ꯈꯪꯅꯔꯛꯂꯕ ꯃꯇꯥꯒꯨꯝ ꯍꯔꯥꯎꯅ ꯆꯠꯃꯤꯟꯅꯈꯤꯔꯝꯃꯤ꯫ ꯋꯥꯡꯂꯦꯟꯅ ꯀꯌꯥꯗꯨꯅꯣ ꯌꯦꯡꯉꯨꯅꯦ꯫ ꯊꯣꯏꯕꯤ ꯑꯃꯁꯨꯡ ꯋꯥꯡꯂꯦꯟꯗꯨ ꯃꯄꯥꯕꯨꯡ ꯁꯔꯠꯇ ꯈꯨꯔꯨꯝꯂꯒ ꯑꯗꯨꯃꯛ ꯆꯠꯈꯤꯔꯝꯃꯤ꯫ ꯑꯁꯨꯝꯅ ꯃꯈꯣꯏ ꯃꯔꯤꯗꯨ ꯍꯔꯥꯎꯅ ꯐꯥꯒꯤ ꯇꯧꯅꯗꯨꯅ ꯆꯠꯃꯤꯟꯅꯈꯤꯔꯝꯃꯤ꯫ ꯑꯗꯨꯒ ꯑꯅꯧꯕ ꯄꯨꯟꯁꯤ ꯑꯃ ꯁꯦꯝꯂꯒ ꯌꯥꯝꯅ ꯅꯨꯡꯉꯥꯏ ꯌꯥꯏꯐꯅ ꯄꯥꯟꯅꯈꯤꯔꯝꯃꯤ꯫